ꯑꯍꯥꯟꯕꯃꯛꯇꯗ ꯃꯤꯔꯦꯜꯒꯤ ꯃꯤꯡꯁꯦꯜ ꯂꯩꯇꯣꯞ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛꯅꯣꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯀꯤꯕ ꯋꯥꯔꯤ ꯑꯃ ꯄꯨꯗꯨꯅ ꯂꯥꯛꯆꯔꯤ꯫ ꯋꯥꯔꯤꯁꯤꯒꯤ ꯃꯃꯤꯡꯗꯤ ꯗꯨꯔꯒꯥ ꯄꯨꯖꯥ ꯂꯥꯠꯄꯗ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯍꯧꯕꯗꯒꯤ ꯂꯣꯏꯕ ꯐꯥꯎꯕ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯍꯧꯖꯤꯛ ꯑꯃꯨꯛ ꯇꯥꯃꯤꯟꯅꯔꯁꯤ ꯗꯨꯔꯒꯥ ꯄꯨꯖꯥ ꯂꯥꯠꯄꯗ꯫ ꯏꯌꯥ ꯆꯪꯂꯛꯄꯒꯤ ꯃꯇꯝꯅꯤ꯫ ꯅꯤꯄꯥ ꯃꯈꯣꯏ ꯃꯔꯤ ꯄꯨꯜꯂꯝꯃꯤ꯫ ꯃꯍꯦꯁ, ꯗꯤꯕꯦꯟ, ꯁꯥꯟꯇ, ꯆꯥꯎꯕ꯫ ꯃꯈꯣꯏꯅ ꯄꯨꯜꯂꯤꯕꯁꯤꯁꯨ ꯃꯈꯣꯏ ꯈꯨꯜꯒꯤ ꯈꯨꯟꯖꯤꯟꯗ ꯂꯩꯔꯤꯕ ꯎꯀ꯭ꯔꯣꯡ ꯑꯆꯧꯕꯗꯨꯒꯤ ꯃꯊꯛꯇꯅꯤ ꯐꯝꯂꯤꯕ꯫ ꯗꯤꯕꯦꯟ ꯍꯥꯏꯔꯤ, ꯅꯣꯏꯕꯨ ꯍꯟꯗꯛꯀꯤ ꯂꯥꯏ ꯂꯥꯠꯄꯒꯤ ꯄꯥꯎꯒ ꯇꯥꯗ꯭ꯔꯣ? ꯑꯩꯈꯣꯏ ꯈꯨꯜꯒꯤ ꯂꯥꯏ ꯏꯔꯥꯠꯀꯅꯤ ꯍꯥꯏꯗꯅ ꯑꯃꯗꯤ ꯍꯥꯏꯕꯅꯤꯅꯦ꯫ ꯑꯁ, ꯂꯥꯏ ꯏꯔꯥꯠꯄꯒꯤ ꯋꯥꯕꯨ ꯑꯩꯗꯤ ꯊꯑꯣꯏꯅꯕꯨ ꯈꯟꯗ꯭ꯔꯦꯗ꯫ ꯑꯩꯅ ꯈꯜꯂꯤꯕ ꯍꯥꯏꯕꯕꯨꯅꯦ ꯃꯩꯇꯩꯒꯤ ꯂꯥꯏ ꯍꯔꯥꯎꯕ ꯃꯗꯨ ꯌꯧꯕꯗꯨꯅꯤ ꯄꯥꯝꯂꯤꯕ꯫ ꯁꯥꯟꯇꯅ ꯍꯥꯏꯔꯛꯂꯤ, ꯑꯦꯔꯥ ꯑꯗꯨꯗ ꯈꯪꯗꯦꯗ꯫ ꯂꯥꯏ ꯏꯔꯥꯠꯄꯗꯅꯦ ꯃꯈꯣꯏꯒꯤ ꯀꯔꯤ ꯒꯣꯠ ꯆꯐꯨ ꯍꯥꯏꯕ꯭ꯔꯥ ꯃꯗꯨ ꯍꯨꯕꯗꯣ ꯃꯍꯩ ꯌꯥꯝꯅ ꯆꯥꯎꯏ ꯀꯩ ꯍꯥꯏꯅꯕꯅꯤꯅꯦ꯫ ꯑꯗꯨ ꯍꯟꯗꯛꯇꯤꯅꯦ ꯑꯩꯈꯣꯏ ꯂꯨꯝꯃꯒ ꯍꯨꯍꯧꯔꯁꯤ, ꯃꯗꯨꯅ ꯈ꯭ꯋꯥꯏꯗꯒꯤ ꯐꯔꯒꯅꯤ꯫ ꯃꯍꯦꯁꯅ ꯍꯥꯏꯔꯛꯂꯤ, ꯉꯥꯏꯈꯣꯅꯦ, ꯈꯨꯟꯒꯤ ꯂꯥꯏ ꯂꯥꯠꯄꯅ ꯃꯈꯜ ꯑꯃꯅꯤ꯫ ꯑꯩꯈꯣꯏꯁꯨ ꯑꯩꯈꯣꯏ ꯃꯔꯤ ꯂꯥꯏ ꯂꯥꯠꯄ ꯌꯥꯏ ꯀꯩꯅꯣ꯫ ꯍꯥ, ꯑꯩꯈꯣꯏ ꯃꯔꯤ ꯂꯥꯏ ꯂꯥꯠꯇꯣꯏꯕ? ꯆꯥꯎꯕꯅ, ꯂꯥꯠꯄꯕꯨꯗꯤ ꯌꯥꯏꯌꯦ, ꯑꯗꯨ ꯂꯥꯠꯐꯝꯗꯨꯅꯤꯅꯦ ꯃꯔꯨ ꯑꯣꯏꯅ ꯂꯩꯇ꯭ꯔꯤꯁꯤ꯫ ꯁꯥꯟꯇꯅ, ꯂꯥꯠꯐꯝ ꯑꯗꯨꯒꯤꯗꯤ ꯏꯌꯥꯗ ꯌꯥꯏꯗ꯫ ꯑꯩꯈꯣꯏꯒꯤꯅꯦ ꯂꯧꯁꯪ ꯑꯗꯨꯗ ꯂꯥꯠꯂꯁꯨ ꯌꯥꯏ ꯑꯗꯨꯕꯨꯗꯤ꯫ ꯍꯣꯏꯅꯦ, ꯏꯁꯤꯛ ꯆꯤꯡꯉꯩ ꯑꯩꯈꯣꯏꯒꯤ ꯂꯧꯁꯪꯗꯨꯁꯨ ꯈꯔ ꯑꯗꯨꯝ ꯆꯥꯎꯗꯥꯏꯅꯦ, ꯑꯗꯨꯗ ꯑꯗꯨꯝ ꯂꯥꯠꯂꯁꯤꯅꯦ꯫ ꯃꯍꯦꯁꯅ ꯍꯥꯏꯔꯛꯂꯤ, ꯑꯗꯨꯗꯕꯨꯗꯤ ꯂꯥꯠꯄꯕꯨꯗꯤ ꯌꯥꯏ ꯍꯥꯏꯕꯕꯨ ꯃꯐꯝꯗꯣ ꯃꯤꯅ ꯀꯌꯥ ꯆꯪꯅꯕ ꯋꯥꯠꯄ ꯃꯐꯝ ꯑꯃꯗꯤ ꯑꯣꯏꯒꯅꯤꯗꯅ, ꯍꯥꯏꯕꯗꯤ ꯈꯔ ꯂꯥꯞꯈ꯭ꯔꯦꯕ꯫ ꯆꯥꯎꯕꯅ ꯍꯥꯏꯔꯛꯏ, ꯑꯗꯨ ꯑꯣꯏꯕ ꯇꯥꯔꯒꯗꯤꯅꯦ ꯁꯨꯃꯥꯏꯅ ꯇꯧꯔꯁꯤ, ꯑꯩꯈꯣꯏꯒꯤ ꯃꯅꯤꯡꯗ ꯁꯪꯒꯣꯏ ꯑꯃ ꯂꯩꯕꯗꯣ ꯃꯗꯨꯗ ꯑꯣꯏꯅ ꯂꯥꯠꯂꯁꯤꯅꯦ꯫ ꯍꯥ, ꯌꯥꯏꯌꯦ, ꯑꯗꯨꯅ ꯕꯦꯁ ꯇꯥꯔꯅꯤ ꯏꯕꯨꯡꯉꯣ, ꯑꯗꯨꯗ ꯑꯣꯏꯅ ꯂꯥꯠꯂꯁꯤ꯫ ꯑꯁꯨꯝꯅ ꯃꯈꯣꯏ ꯃꯔꯤꯗꯣ ꯈꯨꯗꯛ ꯑꯁꯤꯗ ꯂꯥꯏ ꯂꯥꯠꯄꯒꯤ ꯋꯥꯔꯤ ꯁꯥꯟꯅꯈ꯭ꯔꯦ꯫ ꯃꯈꯣꯏ ꯃꯔꯤ ꯌꯥ ꯆꯪꯂꯛꯄꯒꯤ ꯃꯇꯝ ꯑꯗꯨꯗ ꯍꯣꯕꯦ ꯍꯣꯕꯦ ꯄꯥꯏꯔꯛꯀꯤ ꯋꯥꯈꯜ ꯑꯗꯨꯅ ꯂꯝꯖꯤꯡꯂꯗꯨꯅ ꯀꯩꯊꯦꯜꯗ ꯀꯥꯔꯛꯂꯤ꯫ ꯑꯗꯨꯒ ꯂꯥꯏ ꯈꯔ ꯆꯥꯎꯅ ꯌꯦꯛꯄ ꯂꯥꯏꯌꯦꯛ ꯆꯦ ꯑꯃꯈꯛ ꯌꯦꯡꯈꯔꯦ꯫ ꯆꯥꯎꯕꯅ, ꯍꯣꯏ, ꯑꯉꯥꯡ ꯃꯆꯥꯒꯨꯝꯅ ꯄꯦꯄꯥ ꯄꯦꯄꯥ ꯂꯥꯠꯇꯧ ꯅꯠꯇꯕꯤꯅ ꯈꯔ ꯆꯥꯎꯕ ꯂꯥꯏ ꯑꯌꯦꯛꯄ ꯆꯦ ꯑꯣꯏꯅ ꯌꯦꯡꯁꯤꯀꯣ, ꯑꯩꯗꯤ ꯆꯦ ꯃꯆꯥ ꯃꯁꯨꯗꯤ ꯇꯜꯂꯦꯕ꯫ ꯁꯥꯟꯇꯅꯁꯨ, ꯍꯣꯏꯅꯦ, ꯑꯗꯨꯅ ꯐꯔꯅꯤꯅꯦ꯫ ꯇꯥꯗꯥ, ꯃꯁꯤꯒꯤ ꯂꯥꯏ ꯌꯦꯛꯄ ꯆꯦ ꯑꯆꯧꯕꯁꯤ ꯀꯌꯥ ꯄꯤꯒꯦ ꯁꯤꯕꯣ? ꯏꯕꯨꯡꯉꯣ, ꯂꯨꯄꯥ 1,500 ꯈꯛ ꯄꯤꯅꯦ, ꯁꯤ ꯂꯧꯔꯒꯦ ꯍꯥꯏꯕ꯭ꯔꯣ? ꯁꯤ ꯅꯈꯣꯏ ꯃꯔꯤꯅ ꯊꯥꯡꯕꯗꯤ ꯇꯔꯥꯏꯅ ꯑꯣꯏꯒꯅꯤꯅꯦ꯫ ꯃꯗꯨ ꯍꯦꯛꯇ ꯂꯧꯔꯒꯦ ꯇꯥꯗꯥ꯫ ꯂꯥꯏ ꯌꯦꯛꯄ ꯑꯆꯧꯕ ꯆꯦꯗꯣ ꯃꯈꯣꯏꯅ ꯂꯧꯔꯒ ꯄꯨꯔꯛꯂꯤ꯫ ꯐ꯭ꯔꯦꯝꯒ ꯆꯜꯂꯒ ꯐꯖꯅ ꯌꯣꯟꯕꯅꯤ꯫ ꯑꯗꯨꯒ ꯑꯇꯣꯞꯄ ꯄꯣꯠꯆꯪ ꯆꯩꯌꯪꯁꯤꯡꯁꯨ ꯃꯈꯣꯏꯗꯤ ꯌꯥꯎꯅꯔꯛꯂꯤꯕ ꯁꯦꯜꯁꯤꯡꯗꯨ ꯄꯨꯊꯣꯛꯅꯔꯒ ꯂꯩ꯫ ꯃꯝꯂꯦ ꯄꯨꯡꯃꯝ, ꯆꯥꯎꯕ ꯍꯣꯏꯒꯤ ꯃꯅꯤꯡꯒꯤ ꯁꯪꯒꯣꯏꯗꯨꯗ ꯌꯧꯔꯛꯂꯤ꯫ ꯁꯪꯒꯣꯏꯗꯨꯗꯤ ꯍꯦꯛꯇ ꯃꯤꯔꯥꯡ ꯄꯨꯡꯀꯥ ꯀꯥꯔꯗꯅ ꯄꯨꯡꯂꯣꯏ ꯂꯣꯏꯔꯗꯨꯅ ꯂꯩꯔꯝꯃꯤ꯫ ꯆꯥꯎꯕ ꯁꯪꯒꯣꯏ ꯑꯗꯨꯗ ꯆꯪꯂꯔꯦ ꯍꯥꯏꯔꯒ ꯃꯤꯔꯥꯡꯁꯤꯡ ꯑꯗꯨꯕꯨ ꯀꯟꯊꯣꯛꯅꯕ ꯁꯤꯠꯇꯣꯛꯅꯕ ꯍꯥꯏꯗꯅ ꯇꯧꯔꯔꯦ꯫ ꯑꯗꯨꯕꯨ ꯃꯊꯟꯅꯗꯨꯅꯗꯤ ꯉꯝꯗ꯭ꯔꯦ꯫ ꯑꯇꯩꯁꯤꯡ ꯑꯗꯨꯗꯤ ꯇꯜꯂꯦ ꯉꯝꯃꯔꯣꯏꯗꯅ ꯍꯥꯏꯔꯤ꯫ ꯆꯥꯎꯕꯅ ꯂꯧꯔꯛꯂꯤ, ꯍꯣꯏ, ꯅꯪ ꯅꯊꯤꯕꯣꯡ ꯆꯥꯔꯝꯗꯥꯏꯒꯨꯝꯕꯅꯦ, ꯇꯨꯝꯃꯝꯗꯥꯏ ꯂꯥꯡꯉꯝꯗꯥꯏꯗꯤ ꯆꯪꯉꯛꯑꯣ꯫ ꯅꯌꯥꯗꯨꯗꯅꯦ ꯀꯟꯊꯔꯛꯂꯤꯕ ꯂꯩꯀꯥꯡ ꯃꯌꯥꯝꯁꯦ ꯏꯟꯒꯗꯕꯅꯦ ꯑꯩꯅ꯫ ꯉꯥꯏꯍꯥꯛꯀꯤ ꯃꯇꯨꯡꯗ ꯆꯥꯎꯕꯅ ꯂꯣꯏꯅꯃꯛ ꯃꯈꯣꯏꯒꯤ ꯃꯅꯤꯡꯒꯤ ꯁꯪꯒꯣꯏ ꯑꯗꯨ ꯀꯟꯊꯔꯔꯦ, ꯁꯤꯠ ꯅꯥꯟꯈ꯭ꯔꯦ, ꯏꯁꯤꯡꯒ ꯈꯤꯛꯇꯣꯛꯂꯦ꯫ ꯑꯗꯨꯒ ꯂꯥꯏ ꯌꯦꯛꯄ ꯆꯦ ꯐ꯭ꯔꯦꯝ ꯌꯥꯎꯔꯕꯗꯨ ꯄꯨꯁꯤꯜꯂꯛꯂꯒ ꯈꯤꯜꯂꯒ ꯊꯝꯂꯤ꯫ ꯍꯌꯦꯡꯗꯤ ꯆꯥꯎꯔꯦꯟ ꯍꯧꯒꯗꯧꯔꯤꯕꯅꯤ, ꯉꯁꯤꯗꯒꯤ ꯁꯦꯝꯂꯒ ꯍꯌꯦꯡꯗꯒꯤ ꯏꯔꯥꯠꯂꯁꯤ ꯍꯥꯏꯔꯗꯅ꯫ ꯃꯗꯨꯃꯛꯅꯁꯨ ꯃꯈꯣꯏ ꯃꯔꯤ ꯑꯁꯤꯅ ꯀꯔꯤꯒꯨꯝꯕ ꯂꯧ ꯑꯃꯁꯨ ꯁꯤꯜꯂꯔꯤꯕꯅꯤ꯫ ꯂꯥꯏ ꯂꯥꯠꯄꯁꯤꯒꯤ ꯃꯤꯡꯗ ꯀꯔꯤꯕꯨ ꯃꯈꯣꯏꯅ ꯄꯥꯡꯊꯣꯔꯛꯀꯗꯧꯔꯤꯕ ꯌꯦꯡꯕ ꯇꯥꯔꯤ꯫ ꯐꯖꯅ ꯁꯦꯃꯥꯏꯁꯤꯡ ꯑꯗꯨ ꯌꯥꯠꯂꯔꯒ ꯀꯂꯔ ꯄꯦꯄꯔꯁꯤꯡ ꯑꯗꯨꯅ ꯂꯪꯒ ꯇꯤꯡꯂꯒ ꯃꯁꯤꯗ ꯊꯦꯠꯂꯔꯦ꯫
ꯃꯈꯣꯏꯅ ꯂꯥꯏ ꯂꯥꯠꯀꯅꯤꯗꯅ ꯇꯥꯕꯗ ꯑꯉꯥꯡ ꯅꯨꯄꯤ ꯈꯔꯁꯨ ꯃꯅꯤꯡ ꯁꯪꯒꯣꯏ ꯑꯗꯨꯗ ꯆꯪꯂꯛꯂꯒ ꯅꯨꯃꯤꯗꯥꯡꯒꯤ ꯃꯇꯝ ꯑꯁꯤꯗ ꯌꯦꯡꯕ ꯂꯥꯛꯂꯤ. ꯆꯥꯎꯕꯅ, ꯏꯉꯣ, ꯅꯈꯣꯏ ꯀꯅꯥ ꯀꯅꯥꯅꯣ ꯂꯥꯛꯂꯤꯗꯣ? ꯆꯠꯂꯨ, ꯅꯌꯨꯝꯗꯅꯦ ꯑꯍꯥꯎ ꯑꯍꯥꯎꯕꯒ ꯂꯩꯔꯗꯤꯅꯦ ꯂꯥꯏꯗ ꯍꯌꯦꯡ ꯀꯠꯅꯕꯒꯤ ꯂꯣꯏꯅꯃꯛ ꯄꯨꯅꯔꯛꯀꯗꯕꯅꯤꯀꯣ. ꯆꯠꯂꯣ ꯉꯁꯤꯒꯤꯗꯤ ꯊꯦꯡꯉꯦ. ꯑꯉꯥꯡꯁꯤꯡꯗꯣ ꯃꯍꯩ ꯊꯣꯛꯅꯈ꯭ꯔꯤ. ꯅꯨꯃꯤꯗꯥꯡꯒꯤ ꯄꯨꯡ 11 ꯇꯥꯔꯤ. ꯃꯈꯣꯏꯅ ꯃꯄꯨꯡ ꯐꯥꯅ ꯁꯦꯝꯕ ꯁꯥꯕ ꯂꯣꯏꯕꯗ ꯎꯔꯦꯐꯛ ꯑꯄꯥꯛꯄꯗꯨ ꯃꯊꯥꯔꯔꯦ ꯍꯥꯏꯔꯒ ꯃꯈꯣꯏ ꯃꯔꯤ ꯃꯥꯏ ꯑꯣꯟꯁꯤꯟꯅ ꯐꯝꯂꯤ. ꯆꯥꯎꯕꯅ, ꯍꯥꯏꯅꯗ꯭ꯔꯁꯨ ꯂꯣꯏꯅꯃꯛ ꯈꯪꯅꯕꯗꯤ ꯌꯥꯔꯕꯅꯤ. ꯉꯁꯤꯅ ꯀꯅꯥꯒꯤ ꯄꯥꯡꯊꯣꯛꯁꯤ ꯍꯥꯏꯕ? ꯏꯇꯥꯎ, ꯑꯩꯗꯤꯅꯦ ꯑꯋꯥꯡꯒꯤ ꯏꯅꯦ ꯀꯥꯃꯤꯅꯤ ꯍꯣꯏꯒꯤ ꯌꯨꯝꯗꯨꯗꯒꯤꯅꯦ ꯄꯣꯠ ꯑꯃꯈꯛ ꯍꯨꯔꯥꯟꯅꯤꯡꯂꯤꯅꯤ. ꯀꯔꯤ ꯄꯣꯠꯅꯣ? ꯃꯈꯣꯏꯒꯤ ꯁꯪꯒꯣꯝꯗ ꯂꯣꯏꯔꯤꯕ ꯁꯟꯕꯤꯗꯣ ꯃꯗꯨ ꯍꯨꯔꯥꯟꯅꯤꯡꯉꯤ. ꯁꯪꯒꯣꯝꯗ ꯁꯨꯝꯅꯁꯨ ꯀꯥꯟꯅꯅꯤ. ꯅꯪꯒꯤ ꯁꯪꯒꯣꯏ ꯑꯁꯤꯒꯤ ꯃꯅꯤꯡ ꯊꯪꯕꯗ ꯍꯥꯡꯂꯤꯕꯁꯤꯗꯅꯦ ꯄꯨꯜꯂꯒ ꯊꯝꯂꯒ ꯂꯣꯏꯔꯦ ꯀꯩꯅꯣ. ꯍꯣꯏ, ꯁꯟ ꯍꯨꯔꯥꯟꯕ ꯀꯥꯏꯗꯨꯗꯤ ꯊꯤꯅꯔꯛꯂꯣꯏꯗ꯭ꯔꯣ? ꯗꯤꯕꯦꯅ ꯑꯃꯨꯛ, ꯀꯩꯗꯧꯕꯩ ꯊꯤꯅꯔꯛꯇꯣꯏꯅꯣ? ꯅꯨꯃꯤꯠ ꯈꯔꯅꯤ ꯁꯪꯒꯣꯝ ꯁꯨꯝꯂꯒ ꯆꯥꯊꯣꯛꯂꯒꯅꯦ ꯀꯣ ꯑꯁꯤꯠꯄ ꯃꯃꯟꯗ ꯈꯪꯗ꯭ꯔꯤꯉꯩꯗ ꯌꯣꯟꯊꯣꯛꯈ꯭ꯔ ꯂꯣꯏꯔꯦ ꯀꯩꯅꯣ. ꯁꯟ ꯂꯩꯒꯤ ꯉꯥꯛꯇꯅꯤ. ꯐꯔꯦ, ꯑꯗꯨꯗꯤ ꯍꯣꯔꯦꯟ ꯍꯦꯛꯇ ꯆꯠꯂꯁꯤ. ꯄꯨꯡ 12ꯗ ꯇꯥꯛꯈꯤꯁꯅꯨ ꯍꯥꯏꯗꯅ ꯉꯥꯏꯔꯒ ꯂꯩꯔꯤ. ꯍꯥꯏꯕꯒ ꯇꯧꯕꯒ ꯃꯈꯣꯏ ꯃꯔꯤ ꯂꯥꯛꯂꯔꯒ ꯀꯥꯃꯤꯅꯤꯒꯤ ꯁꯪꯒꯣꯜꯗꯨꯗꯒꯤ ꯁꯟ ꯐꯖꯔꯕ ꯃꯄꯤ ꯑꯗꯨꯕꯨ ꯍꯨꯔꯤ. ꯏꯔꯥꯏ ꯂꯥꯏꯅ ꯍꯨꯏ ꯀꯅꯥꯁꯨ ꯆꯦꯛꯃꯣꯛ ꯂꯥꯎꯗꯦ. ꯁꯟ ꯑꯗꯨꯕꯨ ꯄꯨꯜꯂꯔꯦ ꯍꯥꯏꯔꯒ ꯃꯈꯣꯏꯗꯤ ꯅꯨꯡꯉꯥꯏꯅ ꯇꯨꯝꯈ꯭ꯔꯤ. ꯃꯈꯣꯏꯒꯤ ꯂꯥꯏ ꯂꯥꯠꯐꯝꯗꯨꯗ. ꯇꯁꯦꯡꯅ ꯃꯈꯣꯏ ꯃꯔꯤꯁꯦ ꯍꯨꯔꯥꯟꯕꯅꯤ. ꯆꯍꯤ 25-30 ꯁꯨꯔꯕ ꯅꯍꯥ ꯉꯥꯛꯇꯅꯤ. ꯃꯕꯨꯛꯆꯦꯜ ꯁꯦꯡꯕ ꯃꯤꯑꯣꯏ ꯑꯃꯠꯇ ꯅꯠꯇꯦ. ꯃꯁꯤꯃꯛꯅꯁꯨ ꯀꯅꯥꯅ ꯀꯔꯤ ꯑꯣꯏꯕ, ꯀꯅꯥꯅ ꯀꯔꯤ ꯂꯩꯔꯤꯕꯒꯦ ꯍꯥꯏꯗꯅ ꯃꯃꯤꯠꯁꯦ ꯀꯣꯔꯣ ꯑꯣꯠꯇꯅ ꯅꯣꯡꯉꯥꯟꯕꯗ ꯅꯨꯃꯤꯠ ꯇꯥꯕ ꯐꯥꯎꯕ ꯀꯣꯏꯆꯠ ꯆꯠꯂꯒ ꯌꯦꯡꯂꯤꯕꯅꯤ. ꯃꯊꯪꯒꯤ ꯅꯨꯃꯤꯠꯅꯤ. ꯆꯥꯎꯔꯦꯜ ꯍꯧꯕ ꯅꯨꯃꯤꯠꯇ ꯑꯣꯏꯔꯗꯨꯅ ꯃꯈꯣꯏꯁꯨ ꯑꯌꯨꯛ ꯉꯟꯇꯥꯗꯨꯗ ꯂꯥꯏꯒꯤ ꯃꯔꯥꯡ ꯁꯦꯟꯅꯔꯤ. ꯃꯈꯣꯏꯅ ꯂꯥꯏ ꯂꯥꯠꯂꯕꯅꯤꯅ ꯂꯥꯛꯂꯤꯕ ꯂꯩꯀꯥꯏꯒꯤ ꯑꯉꯥꯡꯁꯤꯡꯁꯨ ꯉꯟꯇꯥꯅ ꯂꯨꯖꯊꯣꯛꯂꯔꯦ ꯍꯥꯏꯔꯒ ꯈꯣꯏꯔꯝꯒꯅꯤ ꯍꯥꯏꯗꯨꯅ ꯂꯥꯛꯅꯕ ꯀꯣꯡꯒꯥꯏ ꯌꯥꯎꯔꯤ. ꯃꯈꯣꯏꯒꯤ ꯍꯩꯔꯥ ꯄꯥꯟꯕꯁꯤꯡꯁꯨ ꯄꯨꯔꯛꯇꯅ ꯀꯠꯂꯔꯤ. ꯃꯍꯦꯁ, ꯗꯤꯕꯦꯟ, ꯁꯥꯟꯇ, ꯆꯥꯎꯕ ꯃꯈꯣꯏ ꯑꯍꯨꯝꯗꯤ ꯅꯨꯡꯉꯥꯏꯅ ꯂꯥꯏꯒꯤꯅꯦꯗꯅ ꯍꯩꯔꯨꯛꯀ ꯀꯥꯔꯛꯂꯤꯕꯁꯤꯡ ꯑꯗꯨ ꯑꯉꯥꯡꯁꯤꯡꯅ ꯍꯦꯛ ꯊꯣꯛꯈꯤꯕꯒ ꯂꯧꯊꯣꯛꯇꯨꯅ ꯆꯥꯔꯤ. ꯆꯥꯎꯕꯅ, ꯅꯊꯤꯕꯨꯡꯗꯤ ꯂꯥꯎꯏꯅꯤ ꯅꯣꯏꯁꯨ. ꯑꯩꯗꯤꯅꯦ ꯑꯩꯈꯣꯏꯒꯤ ꯍꯅꯨꯕꯗꯨꯅ ꯈꯪꯈ꯭ꯔꯗꯤ ꯅꯨꯡꯉꯥꯏꯔꯣꯏꯗꯧꯔꯤꯕꯅꯤꯅꯦ. ꯍꯅꯨꯕꯤꯗꯨꯕꯨꯗꯤ ꯀꯩꯝ ꯇꯧꯔꯣꯏꯗꯧꯕ. ꯍꯅꯨꯕꯤ ꯍꯥꯏꯔꯤꯕꯁꯤ ꯃꯍꯥꯛꯀꯤ ꯃꯃꯥ ꯃꯄꯥꯅꯤ ꯆꯥꯎꯕꯒꯤ. ꯅꯥꯏꯇꯣꯝ ꯄꯣꯛꯆꯕ ꯃꯉꯥꯎ ꯊꯤꯕ ꯅꯤꯄꯥꯅꯤ ꯆꯥꯎꯕ. ꯁꯥꯟꯇꯅ ꯍꯥꯏꯔꯛꯂꯤ. ꯑꯩꯈꯣꯏꯒꯤꯗꯤ ꯏꯗꯣꯝꯆꯥ ꯀꯀꯥꯅ ꯀꯔꯤꯁꯨ ꯍꯥꯏꯔꯛꯂꯔꯣꯏ. ꯑꯩꯅ ꯌꯨꯝꯗꯕꯨ ꯂꯩꯇ꯭ꯔꯕꯗꯤ ꯃꯈꯣꯏꯗꯤ ꯋꯥꯏ ꯁꯪꯂꯤꯕꯅꯤ. ꯗꯤꯕꯦꯅ, ꯑꯣ ꯐꯔꯦ, ꯅꯣꯏꯒꯤꯗꯤ ꯀꯩꯝ ꯍꯥꯏꯔꯛꯇ꯭ꯔꯦ. ꯑꯩꯒꯤꯗꯤ ꯏꯆꯥ 2 ꯁꯨꯔꯕꯅꯤꯅ ꯑꯩꯅ ꯅꯣꯡꯃꯇꯁꯨ ꯁꯦꯟ ꯄꯨꯁꯜꯂꯒ ꯆꯥꯗꯕꯅꯤꯅꯅꯦ ꯆꯠꯈ꯭ꯔꯣ ꯁꯤꯗ ꯂꯩꯔꯕꯅꯤ. ꯅꯨꯄꯤꯗꯨꯅ ꯄꯥꯡꯅꯕ ꯅꯣꯡꯃꯒꯤ ꯑꯗꯨꯃꯛ ꯁꯨꯔꯒ ꯂꯩꯍꯧꯔꯕꯅꯤ. ꯃꯍꯦꯁꯅ, ꯑꯩ ꯈꯛꯇ ꯉꯥꯏꯔꯤꯅꯤ ꯆꯦꯛꯁꯜꯂꯤꯁꯦ. ꯆꯦꯛꯁꯜꯂꯕꯁꯨ ꯆꯦꯛꯁꯤꯟꯅ ꯅꯝꯐꯨꯗ ꯂꯥꯏ ꯂꯥꯠꯄꯒꯅꯤ ꯍꯥꯏꯗꯅ ꯊꯣꯛꯂꯛꯂꯤꯕꯁꯤꯡꯅꯦ. ꯑꯗꯨ ꯉꯥꯏꯈꯣꯅꯦ ꯏꯇꯥꯎ ꯆꯥꯎꯕ. ꯅꯍꯥꯟꯒꯤ ꯏꯕꯣꯛ ꯃꯦꯗꯥ ꯍꯣꯏꯗꯒꯤ ꯑꯩꯈꯣꯏꯅ ꯊꯥꯡꯈꯤꯕ ꯀꯣꯟꯗꯣ, ꯃꯗꯨꯒꯤ ꯍꯪꯇꯛꯇ ꯃꯤꯋꯥ ꯇꯥꯔꯦꯗꯅ ꯑꯩꯈꯣꯏ ꯏꯃꯥ ꯏꯄꯥꯁꯨ. ꯑꯗꯨꯅ ꯑꯩ ꯅꯈꯣꯏꯒ ꯂꯣꯏꯅꯕꯁꯤ ꯌꯥꯗ꯭ꯔꯕꯅꯤꯅꯦ. ꯆꯥꯎꯕꯅ, ꯀꯊꯨꯠꯇꯨꯒꯤꯗꯃꯛꯇ ꯅꯈꯣꯏꯅ ꯋꯥ ꯉꯥꯡꯉꯤ. ꯑꯩꯈꯣꯏꯁꯨ ꯑꯗꯨꯝ ꯊꯥꯡꯂꯝꯂꯒ ꯃꯤ ꯎꯔꯛꯄꯗꯒꯤ ꯊꯥꯡꯖꯤꯜꯂꯒ ꯊꯝꯂꯝꯂꯤꯗꯅ. ꯍꯣꯏꯅꯦ, ꯑꯗꯨꯕꯨꯗꯤ ꯆꯨꯝꯕ. ꯑꯗꯣ ꯃꯇꯨꯡꯗꯅꯦ ꯍꯨꯒꯤꯅ ꯍꯨꯔꯥꯜꯂꯗꯤ ꯈꯔ ꯃꯤꯠ ꯅꯥ ꯁꯤꯡꯅ ꯍꯨꯔꯥꯟꯁꯤ. ꯈꯥꯅꯗꯤ ꯃꯆꯥ ꯃꯁꯨ ꯑꯆꯣꯞ ꯑꯔꯤꯡ ꯈꯪꯗꯉꯩ ꯍꯨꯔꯥꯟꯕꯗꯣ ꯑꯩꯁꯨ ꯅꯨꯡꯉꯥꯏꯇꯦ. ꯁꯨꯝꯅ ꯃꯈꯣꯏ ꯒꯥ ꯅꯣꯛꯇꯅ ꯂꯥꯏ ꯂꯥꯠꯂꯤꯕ ꯃꯐꯝ ꯑꯗꯨꯒꯤ ꯃꯃꯥꯡꯗ ꯂꯩꯔꯔꯤ. ꯂꯥꯏ ꯂꯥꯠꯂꯤꯕꯅꯦ ꯇꯧꯔꯤꯕꯗꯨꯁꯨ ꯃꯦꯟꯃꯥꯟꯒ ꯇꯥꯕ ꯅꯠꯇꯦ. ꯃꯈꯣꯏꯗꯤ ꯃꯁꯥ ꯃꯔꯨꯒ ꯏꯔꯨꯖꯊꯣꯛꯄ ꯌꯥꯎꯗꯦ. ꯆꯥꯎꯕꯁꯤꯈꯛ ꯃꯁꯥ ꯁꯦꯡꯅ ꯂꯨꯖꯊꯣꯛꯂꯒ ꯂꯥꯏꯒꯤ ꯊꯧꯒꯜ ꯆꯪꯂꯤ. ꯅꯨꯃꯤꯠꯁꯤꯒꯤ ꯌꯥꯆꯪꯉꯛꯄ ꯃꯇꯝ, ꯃꯝꯂꯤꯕ ꯃꯇꯝ ꯑꯗꯨꯗ ꯁꯜ ꯑꯗꯨ ꯃꯤꯔꯛ ꯅꯥꯔꯛ ꯌꯦꯡꯂꯒ ꯃꯤ ꯈꯔ ꯆꯤꯛꯊꯔꯤꯉꯩꯗꯨꯗ ꯄꯨꯔꯔꯦ ꯍꯥꯏꯔꯒ ꯊꯪꯅꯕ ꯈꯨꯜ ꯑꯁꯣꯝꯗ ꯌꯣꯟꯊꯣꯛꯂꯨꯔꯦ. ꯃꯗꯨꯗꯒꯤ ꯐꯪꯂꯛꯄ ꯁꯦꯟꯌꯥꯝ ꯑꯗꯨꯅ ꯃꯈꯣꯏ ꯃꯔꯤ ꯈꯖꯤꯛꯁꯨ ꯌꯦꯟꯅꯔꯤ. ꯗꯤꯕꯦꯅ, ꯌꯥꯔꯦꯍꯦ, ꯑꯗꯣ ꯉꯁꯤꯗꯤ ꯅꯈꯣꯏ ꯑꯍꯨꯝꯈꯛ ꯂꯩꯍꯧꯔꯣ. ꯀꯩꯅꯣ ꯍꯥꯏꯁꯤꯕꯣ? ꯑꯩꯗꯤ ꯏꯇꯨ ꯏꯆꯥ ꯆꯦꯟꯕꯅꯤꯅꯅꯦ ꯄꯩꯁꯥꯁꯤ ꯅꯨꯄꯤꯗ ꯁꯦꯟꯅꯔꯨꯒꯦ. ꯄꯩꯁꯥꯁꯤꯕꯨ ꯄꯤꯔꯗꯤ
ai ngasidi yumda leirasu yani o phare phare natu na cha sen manangdi admai dun tau leiro nakoi chu khanga kini da airam laga deben sial du purare hairaga mathun thangat mama khai sen ki lupa lising mangani puraga chatkri ashomdana kamala masa ani duga manai so khai mak sak thongdana lai yum masida manembok amasu lairi manembok asina angang ani dibu senari thong thilai dibengi khonjelda kamala thong hango kamala na saurangana sanganu nang sangaga kaidogtoino nang pisanaba saka yaude sida nangi sak saruko hapte as thong hango mi nupi nangbo isa jingya masak yengingeba baba haidana angang nupi masa ton bidu hogatlaga thong adomda sensinki nupi nganna thikibani na diben masa ani si phawba saurarabani thong hangtokhibaga diben phatlawna masa nupi do pangkhalaga ya haidana masa nupi do langkhatna harahol kamala adi sukli asida sunati mama ibe ma hanubi tamu bidu sumangaire masa ni pa asibu kharabani ibunga kari amuk sabaulan ba puraga laklibanu nangbo imau se wararabani na nanga maibo nupa yaudaba yum sida nangna sida sangna laigadaba sida kwaicha chatana lairabani imau sina warorena sel phange tande napangal aduk sauri badubu phamsa sagidi kadai digi yania ima hanu thangda pungang ang tangde biri mase khara lairibudo singa punglai marai masi da halage hai haidana saiduna lamakle parap kamalagi manak sang selaklaga se lising mangani sinane sakhungi yungi wala pakharameno sialdo ubada kamala mamitagi mapi rachel mapuroibana mahaki mafamda sialga sinaraktabase uiraraban nahan makai lemza sadana adumak ngausinadana laiba mapuroiban karigi kablino amoy singna piramni horen amu niroidro niroi aina nangonda piki pa paisa amata sidadi niroido imong manung se nangna puribani aina su angama mating pangba yaidana phare adu nangi sakti hapte aigi saruk to saro ai thagat lagi as nangi wata sidi pukning nung sirai bungo lao sana silo hairaga masani duga sanaraga lairido devendo shomna kamdawi mahesh santa sauba makhoi omdo ngasina kari tausigedana wa khanari sauba huran makoktuna hairak hai khura thakor hoigina nganu yen yam loibani madu hekte hurosi durga puja manung hinane nganu yen huran bi pharabasu basida hongna sani lai manung dati loin huran chatni ngaktani mai khuningai laiti mahesh na hairak sikaino da pocha hubuna makhalamani nganu yen pepa da bitpu laigidro thakurna bitpu laigidro chawbana nathibong horen horalakni sa si haini ni thenga su thengna adu budi sumba adu yon bada maman kharata ngada put oirabadi phaidana chawbana mu akanade nang le hoge le oro santai khoi ni disatlagi shumna makhoi ahum inna kaunatan numidangi pung tara ga ta silaklaba matamasida thorak thakoro hoige yum tamna lak mamang sangoi duda yen nganu pulapna thamlarga loiririban mahesh manam phuda saubana sangalni saubana mirak narak yengaka lairi santana somda puthurakli ba yen nganu singadabu mahak git bora khaududa namsal yamna haina singna tawriban tap pharaga masaka da fatlawna lonsalaga makhong ani makatu kisalaga pirakliban yen nganu tara muki sangdi makhoina pulap phare bora khawduna sauna mareng balada thangkatlaga makhoi tuk haidana senthok narak matamasida khangaudi kanano huran bara duleido leira mo khangri dana hayana laura e thakurgi konjelda makhoi amsu hau thadana selak adabu sinna sin makhoi phadi phangutri chawgi maning sangoi du yaukri yen nganu singdabu khara makhaina phajelaga thamlaga amana phachana makhoi numidang ma thonglaga charam lai mamang aduda hida ka puthoktana thakna makhoi nongai ya sanglakpagi lai puja ga tahu banati monda amadini makhoi lairari
ꯌꯥꯁꯪꯂꯛꯄꯒꯤ ꯂꯥꯏ ꯄꯨꯖꯥꯁꯨ ꯇꯧꯈꯤꯕ ꯅꯠꯇꯦ ꯑꯍꯤꯡ ꯆꯕꯨꯛꯀꯤ ꯃꯇꯝ ꯍꯦꯜꯂꯕꯁꯤ ꯐꯥꯎꯕ ꯃꯈꯣꯏꯗꯤ ꯀꯟꯅ ꯅꯨꯡꯉꯥꯏꯔꯤ ꯑꯁꯨꯝꯅ ꯅꯨꯃꯤꯠ ꯅꯤꯅꯤ ꯍꯧꯖꯤꯟꯈ꯭ꯔꯕ ꯃꯇꯨꯡ ꯗꯨꯔꯒꯥ ꯄꯨꯖꯥꯒꯤ ꯅꯨꯃꯤꯠ ꯍꯨꯝꯅꯤ ꯆꯠꯂꯛꯄ ꯅꯨꯃꯤꯠꯇꯨꯅꯤ ꯉꯁꯤꯗꯤ ꯃꯈꯣꯏꯒꯤ ꯃꯁꯥꯗꯣ ꯇꯦꯛ ꯇꯦꯛꯈꯩ ꯂꯩꯃꯥꯡꯗꯨꯗ ꯍꯦꯛꯇ ꯀꯥꯔꯟ ꯆꯠꯅ ꯇꯨꯝꯅꯔꯤ ꯁꯣꯝꯗꯒꯤ ꯗꯦꯕꯦꯟ ꯑꯌꯨꯛ ꯉꯟꯇꯥꯅ ꯍꯧꯒꯠꯂꯔꯒ ꯉꯔꯥꯡ ꯀꯔꯤ ꯍꯨꯈꯤꯕꯖꯥꯠꯅꯣ ꯍꯥꯏꯗꯅ ꯃꯇꯥꯎꯁꯤꯡ ꯇꯨꯝꯂꯔꯤꯕꯗꯨꯗꯒ ꯌꯦꯡꯗꯕꯤꯗ ꯁꯪꯒꯣꯏ ꯑꯗꯨꯒꯤ ꯀꯆꯤꯜ ꯀꯌꯥ ꯁꯨꯅ ꯌꯦꯡꯉꯤ ꯑꯗꯨꯒꯗꯤ ꯕꯣꯔꯥ ꯑꯗꯨꯗ ꯌꯦꯟ ꯉꯥꯅꯨ ꯃꯄꯜ ꯌꯥꯎꯔꯝꯂꯤꯕꯗꯨ ꯎꯔꯦ ꯑꯩ ꯀꯤꯁꯜꯂꯒꯅꯤ ꯂꯣꯏ ꯊꯝꯃꯤꯁꯦ ꯃꯈꯣꯏ ꯎꯗ꯭ꯔꯤꯉꯩꯁꯤꯗ ꯃꯈꯣꯏꯗꯒꯤ ꯑꯃꯨꯛ ꯑꯩꯅ ꯍꯨꯕ ꯇꯥꯔꯦꯗꯅ ꯈꯪꯒꯅꯤꯗꯅ ꯉꯁꯤ ꯍꯥꯏꯔꯒ ꯌꯦꯟ ꯉꯥꯅꯨ 5 ꯄꯨꯂꯞꯅ ꯃꯍꯥꯛꯅ ꯍꯨꯔꯔꯦ ꯍꯥꯏꯔꯒ ꯃꯌꯨꯝꯗ ꯃꯊꯨꯟ ꯊꯥꯡꯒꯠꯂꯒ ꯆꯦꯟꯈꯤ ꯃꯌꯨꯝꯗ ꯃꯍꯥꯛꯀꯤ ꯂꯣꯏꯅꯕꯤ ꯀꯃꯂꯥꯗ ꯃꯁꯤ ꯃꯈꯣꯏꯒꯤ ꯂꯥꯏ ꯂꯥꯠꯄꯗ ꯃꯤꯅ ꯀꯜꯂꯛꯄꯅꯤ ꯍꯥꯏꯗꯅ ꯇꯝꯁꯜꯂꯒ ꯊꯝꯂꯝꯂꯦ ꯍꯥꯏꯔꯒ ꯑꯃꯨꯛ ꯆꯦꯜꯂꯛꯂꯒ ꯂꯥꯎ ꯈꯣꯡꯗꯨꯅ ꯏꯁꯩ ꯉꯪꯗꯨꯅ ꯆꯪꯉꯛꯂꯦ ꯃꯍꯥꯛꯀꯤ ꯃꯈꯣꯜ ꯇꯥꯕꯗ ꯃꯈꯣꯏ ꯑꯍꯨꯝꯗꯨꯗꯤ ꯑꯃꯨꯛ ꯌꯥꯍꯧꯔꯦ ꯂꯥꯛꯂꯗꯧꯅꯤ ꯃꯁꯤꯒꯤ ꯃꯥꯌꯦꯞꯁꯤ ꯅꯨꯡꯉꯥꯏꯅ ꯇꯨꯝꯃꯤꯉꯩꯁꯤꯗ ꯅꯈꯣꯏꯗꯤ ꯀꯩꯗꯧꯔꯤꯕ ꯐꯤꯕꯝꯁꯤꯗ ꯂꯩꯃꯥꯡꯁꯤꯗ ꯌꯨꯒꯁꯨ ꯊꯛꯑꯝꯃꯤꯕ ꯑꯣꯏꯔꯦ ꯑꯩ ꯂꯩꯇ꯭ꯔꯤꯉꯩꯗ ꯅꯣꯏ ꯃꯉꯥꯏꯔꯦꯅꯦ ꯅꯨꯡꯉꯥꯏꯔꯤꯁꯦ ꯁꯥꯟꯇꯅ ꯌꯨ ꯊꯛꯄ ꯌꯥꯗ꯭ꯔꯕ꯭ꯔꯣ ꯅꯪꯁꯨ ꯅꯌꯨꯝꯗ ꯑꯍꯥꯎꯕ ꯆꯥꯔꯤꯕꯗꯨ ꯅꯇꯨꯒ ꯃꯔꯨ ꯃꯔꯥꯡ ꯌꯥꯝ ꯇꯥꯏ ꯅꯈꯣꯏ ꯉꯔꯥꯡ ꯀꯔꯤ ꯆꯥꯏ ꯃꯍꯦꯁꯅ ꯌꯦꯟ ꯉꯥꯅꯨ ꯈꯔ ꯊꯥꯀꯨꯔ ꯑꯉꯥꯎꯕꯗꯨꯗꯒꯤ ꯍꯨꯔꯥꯜꯂꯨꯏ ꯑꯗꯨꯅ ꯑꯩꯈꯣꯏ ꯉꯔꯥꯡ ꯊꯣꯡꯉꯒ ꯆꯥꯕꯅꯤ 7ꯃꯨꯛꯁꯨ ꯂꯩꯕꯅꯤ 7ꯃꯨꯛ ꯂꯥꯎꯅꯦ ꯌꯦꯡꯁꯤ ꯂꯥꯎꯅꯦ ꯄꯨꯂꯞ ꯆꯪꯈ꯭ꯔꯦ ꯃꯍꯥꯛꯅꯗꯤ 5 ꯍꯨꯔꯥꯟꯈ꯭ꯔꯕꯅꯤꯅ 4ꯈꯛ ꯂꯩꯔꯝ ꯃꯈꯣꯏꯅꯗꯤ ꯈꯪꯕ ꯅꯠꯇꯦ ꯉꯟꯇꯥꯅ ꯗꯦꯕꯦꯟꯅ ꯑꯃꯨꯛ ꯍꯨꯔꯒ ꯆꯠꯈ꯭ꯔꯤꯕꯗꯣ ꯄꯨꯡꯉꯥꯎ ꯉꯥꯎꯏ ꯑꯀꯣꯏꯕꯗꯨꯗꯒ ꯅꯥꯟꯊꯣꯛꯈ꯭ꯔꯕ ꯀꯥꯏꯗꯅꯁꯨ ꯊꯤꯅꯔꯤ ꯃꯈꯣꯏ ꯃꯁꯦꯟ ꯍꯥꯟꯅꯗꯒꯤ ꯃꯒꯨꯜ ꯈꯪꯅꯕꯅꯤꯅ ꯗꯦꯕꯦꯟꯗ ꯌꯥꯔꯦ ꯈꯪꯉꯦꯉꯣ ꯇꯁꯦꯡꯅ ꯄꯨꯊꯣꯔꯛꯑꯣ ꯍꯧꯖꯤꯛ ꯅꯪꯅ ꯑꯌꯨꯛ ꯉꯟꯇꯥ ꯂꯥꯛꯑꯒ ꯍꯨꯔꯥꯜꯂꯤ ꯅꯠꯇ꯭ꯔꯣ ꯅꯪꯒꯤ ꯅꯒꯨꯟ ꯈꯪꯗꯕ ꯃꯥꯟꯕ꯭ꯔꯣ ꯑꯩꯈꯣꯏꯕꯣ ꯗꯦꯕꯦꯟ ꯈꯪꯁꯤꯟꯅꯗ ꯁꯥꯅ ꯀꯗꯥꯏꯗꯒꯤꯅꯣ ꯍꯥꯏꯁꯤꯕꯣ ꯀꯔꯤ ꯂꯥꯏ ꯄꯜꯂꯒ ꯋꯥꯁꯛꯎꯒꯦ ꯂꯥꯠꯂꯤꯕ ꯂꯩꯃꯥꯡꯁꯤꯗ ꯋꯥꯁꯛ ꯍꯥꯏꯕ꯭ꯔꯣ ꯏꯆꯥ ꯑꯅꯤꯗꯣ ꯃꯗꯨ ꯀꯣꯟ ꯉꯝꯗꯅ ꯃꯥꯡꯉꯁꯨ ꯃꯥꯡꯒꯦ ꯑꯩ ꯌꯥꯔꯦꯉꯣ ꯂꯥꯂꯣꯟꯕꯤꯅ ꯋꯥꯁꯛꯄꯩ ꯃꯑꯣꯡꯗꯣ ꯇꯧꯔꯛꯑꯅꯨ ꯁꯦꯡꯅ ꯍꯥꯏꯌꯣ ꯅꯪꯅ ꯊꯃꯣꯏꯗꯨꯕꯨ ꯁꯦꯡꯉꯨꯅꯦ ꯅꯊꯃꯣꯏ ꯁꯦꯡꯉꯗꯤ ꯂꯧꯒꯦ ꯂꯧꯖꯧꯅꯦ ꯂꯧꯗꯦꯗꯅ ꯀꯪꯃꯔꯤ ꯇꯧꯕꯗꯨ ꯇꯧꯅꯣꯏꯅꯤ ꯆꯥꯎꯕꯅ ꯍꯥꯏꯌꯨꯅꯦ ꯅꯊꯃꯣꯏ ꯁꯦꯡꯅ ꯍꯥꯏꯌꯨꯅꯦ ꯍꯥꯏꯗꯅ ꯍꯥꯏꯔꯤ ꯗꯦꯕꯦꯟꯅ ꯍꯨꯔꯥꯟꯕ ꯅꯈꯣꯏꯅꯁꯨ ꯊꯃꯣꯏ ꯁꯦꯡꯉꯣꯏ ꯍꯨꯔꯥꯟꯕ ꯑꯩꯈꯣꯏ ꯃꯁꯦꯟꯗꯤꯅꯦ ꯊꯃꯣꯏ ꯑꯗꯨꯝ ꯁꯦꯡꯅꯔꯒ ꯂꯩꯔꯕꯅꯤ ꯌꯥꯔꯦꯁꯦ 5ꯗꯣ ꯑꯩꯅ ꯄꯨꯈ꯭ꯔꯕꯅꯤ ꯇꯧꯅꯤꯌꯦ ꯁꯛꯇꯥ ꯊꯤꯁꯤ ꯃꯁꯤ ꯃꯇꯨꯡ ꯃꯅꯥꯎꯅꯦ ꯃꯃꯥꯡꯗ ꯑꯇꯥ ꯐꯣꯡꯒ ꯊꯝ ꯌꯥꯕ ꯅꯠꯇꯦ ꯍꯨꯔꯥꯟꯕ ꯑꯩꯈꯣꯏꯗꯒꯤ ꯑꯃꯨꯛ ꯍꯨꯏꯌꯦꯅꯦ ꯃꯥꯅ ꯈ꯭ꯋꯥꯏ ꯁꯥꯊꯤꯕ ꯃꯤꯅꯤꯀꯣ ꯁꯦ ꯃꯈꯣꯏ ꯃꯔꯤ ꯒꯥ ꯉꯥꯡꯅꯔꯒ ꯑꯌꯨꯛ ꯑꯁꯤꯗ 3 ꯂꯩꯔꯤꯕꯗꯣ ꯑꯃꯨꯛ ꯐꯖꯅ ꯉꯧꯔꯒ ꯊꯣꯡꯊꯣꯛꯂꯦ ꯑꯗꯨꯒ ꯌꯨ ꯉꯥꯎꯔꯪꯂꯗꯅ ꯈꯨꯜꯒꯤ ꯂꯥꯏ ꯂꯥꯠꯂꯤꯕ ꯃꯐꯝ ꯑꯗꯨꯗ ꯃꯈꯣꯏ ꯂꯥꯛꯂꯔꯤ ꯑꯗꯨꯒ ꯂꯥꯞꯇꯛꯅ ꯂꯥꯏ ꯂꯥꯠꯂꯤꯕꯗꯨꯗ ꯌꯦꯡꯂꯒ ꯂꯩ ꯀꯔꯤꯕꯅꯣ ꯃꯈꯣꯏꯅ ꯌꯦꯡꯂꯔꯤꯕ ꯂꯥꯏ ꯂꯥꯠꯄꯒꯤ ꯃꯐꯝ ꯑꯗꯨꯗꯒꯤ ꯀꯔꯤ ꯍꯨꯕ ꯌꯥꯕꯒꯦꯗꯅ ꯌꯦꯡꯂꯔꯤꯕꯅꯤ ꯁꯨꯝꯅ ꯃꯈꯣꯏꯅ ꯂꯩꯔꯤꯉꯩ ꯊꯥꯀꯨꯔ ꯂꯥꯛꯄꯗꯨ ꯎꯍꯧꯗ꯭ꯔꯦ ꯆꯥꯎꯕꯒꯤ ꯃꯔꯦꯡꯕꯥꯜꯗꯨꯗ ꯊꯥꯀꯨꯔꯅ ꯄꯣꯞ ꯃꯈꯨꯠ ꯑꯗꯨꯅ ꯊꯝꯂꯛꯂꯒ ꯍꯨꯔꯥꯟꯕ ꯁꯥ ꯅꯈꯣꯏꯗꯤ ꯁꯤꯗ ꯀꯔꯤ ꯍꯨꯔꯥꯟꯒꯦ ꯌꯦꯡꯉꯝꯃꯤꯅꯣ ꯈꯪꯂꯩ ꯂꯩꯊꯣꯔꯛꯏ ꯆꯥꯎ ꯃꯁꯥꯗꯣ ꯄꯨꯡꯀꯤꯗ ꯀꯤꯔꯤ ꯄꯨꯡꯄꯥꯗ ꯄꯥꯈꯠꯂꯤ ꯗꯦꯕꯦꯟꯅ ꯉꯔꯥꯡ ꯌꯥꯎꯗꯕꯅꯤꯅ ꯀꯔꯤꯁꯨ ꯈꯟꯗꯦ ꯊꯥꯀꯨꯔꯅ ꯅꯈꯣꯏ ꯅꯠꯇ꯭ꯔꯣ ꯉꯔꯥꯡ ꯕꯣꯔꯥꯒ ꯄꯨꯗꯅ ꯅꯈꯣꯏ ꯍꯨꯝ ꯆꯦꯟꯈ꯭ꯔꯤꯗꯣ ꯕꯣꯔꯥ ꯑꯗꯨꯗ ꯑꯩꯒꯤ ꯌꯦꯟ ꯉꯥꯅꯨ 10 ꯃꯥꯡꯉꯤꯕꯗꯣ ꯍꯥꯕꯝꯒꯅꯤꯅꯦ ꯅꯈꯣꯏ ꯉꯁꯤꯗꯤ ꯈꯪꯉꯤꯕ ꯀꯅꯥ ꯂꯩꯕꯒꯦ ꯍꯨꯔꯥꯟꯕ ꯐꯥꯔꯦ ꯍꯥꯏꯗꯅ ꯂꯥꯎꯔꯦ ꯆꯥꯎꯕꯅ ꯊꯥꯀꯨꯔꯒꯤ ꯃꯆꯦꯜꯗꯨ ꯃꯦꯜꯂꯒ ꯀꯔꯤꯅꯣ ꯈꯨꯔꯥꯡꯅ ꯍꯥꯏꯗꯨꯕꯣ ꯑꯩꯈꯣꯏꯗꯤ ꯀꯔꯤꯁꯨ ꯍꯨꯔꯥꯟꯗꯦꯅ ꯈꯨꯠ ꯊꯥꯗꯣꯛꯎ ꯍꯨꯔꯥꯟꯕ ꯐꯥꯔꯦ ꯍꯥꯏꯗꯅ ꯂꯥꯎꯔꯦ ꯃꯗꯨꯗꯒꯤ ꯆꯥꯎꯕ ꯑꯃꯗꯤ ꯁꯥꯟꯇꯅ ꯊꯥꯀꯨꯔꯗ ꯂꯥꯛꯇꯅ ꯏꯟꯊꯨꯔꯝꯂꯒ ꯃꯈꯣꯏ ꯑꯍꯨꯝꯗꯨ ꯆꯦꯟꯈ꯭ꯔꯦ ꯗꯦꯕꯦꯟꯗꯤ ꯇꯉꯛ ꯌꯦꯡꯂꯒ ꯂꯩꯍꯧꯔꯦ ꯈꯨꯔꯥ ꯍꯥꯏꯗꯨꯅ ꯗꯦꯕꯦꯟꯁꯨ ꯍꯥꯏ ꯊꯥꯀꯨꯔ ꯍꯧꯒꯠꯂꯛꯂꯒ ꯅꯪꯗꯤ ꯉꯔꯥꯡꯒꯤꯗꯨꯗ ꯍꯨꯔꯥꯟꯕ ꯌꯥꯎꯔꯝꯃꯣꯏꯅꯦ ꯃꯈꯣꯏ ꯀꯗꯥꯏꯗ ꯂꯩ ꯗꯦꯕꯦꯟꯒꯤ ꯈꯨꯗꯥꯡꯗꯣ ꯄꯥꯏꯔꯒ ꯐꯥꯈ꯭ꯔꯦ ꯗꯦꯕꯦꯟꯁꯨ ꯆꯦꯜꯂꯝꯃꯁꯨ ꯐꯗꯧꯅꯤꯅ ꯈꯜꯂꯛꯏ ꯃꯍꯥꯛ ꯌꯥꯎꯕꯗꯨ ꯆꯤꯡꯅꯈꯤꯅꯤꯗꯅ ꯃꯍꯥꯛ ꯂꯩꯍꯧꯁꯟꯔꯤꯕꯅꯤ ꯑꯗꯨꯒꯗꯤ ꯐꯤꯕꯝ ꯑꯃ ꯑꯣꯏꯔꯛꯀꯗꯧꯔꯦ ꯑꯗꯨꯋꯥꯏꯗ ꯂꯩꯕ ꯃꯤꯁꯤꯡꯗꯣ ꯂꯣꯏꯅ ꯈꯣꯝꯖꯤꯜꯂꯛꯂꯒ ꯗꯦꯕꯦꯟꯗ ꯍꯪꯂꯤ ꯗꯦꯕꯦꯟꯁꯨ ꯏꯉꯪꯉꯪꯅ ꯈꯨꯔꯥ ꯑꯁ꯭ꯋꯥꯏꯁꯤꯗꯗꯤ ꯅꯨꯡꯉꯥꯏꯇ꯭ꯔꯦ ꯃꯤꯃꯥꯡꯁꯤꯗꯗꯤ ꯑꯁ꯭ꯋꯥꯏꯗ ꯑꯣꯏꯅ ꯍꯥꯏꯔꯒꯦ ꯇꯥꯠ ꯄꯥꯠ ꯇꯧꯔꯛꯀꯅꯨ ꯅꯪ ꯍꯨꯔꯥꯟꯕ ꯌꯥꯎꯕ꯭ꯔꯥ ꯉꯔꯥꯡꯒꯤꯗꯣ ꯀꯗꯥꯏꯗꯒꯤꯅꯣ ꯈꯨꯔꯥ ꯑꯩꯗꯤ ꯉꯔꯥꯡ ꯌꯨꯝꯗ ꯂꯦꯛꯏ ꯌꯥꯎꯗꯦ ꯐꯔꯦ
laoidana Devengi khudang du singlaga lambi at lakna Kura sawoi gi maning sangoi da latpani Makoi maning sangoi da Sengdi senge ko Mani habni kura Adudi ay thadose Kura na mang thabiram Kangani dranga sidi aidana Sambal lamadagi utub ama salari hairaga Thangkalaga sawagi mayum tam chakri Devendi kari thuk laga ba aidana Mehul ga dang dang songna yengaga lehori Somnar makoi humlai lai phamduda Ningsa surma pi kamna Pothari Matibong do takat na sa selaga selakpani As Saksa tokpuda ngai thokpuga Madugi hanubudana muktanaraktana soidore ni sem Chawbana Hai Devendi Devendi roktri As mahak amukne Soidana parambatari Santana Hai Nang dangna pangmanati Devendo Shingbani Huranda ikhoigi khutagi hubangamliba minine Pare Shumna hainaringai makoi thongdu kongpang phap launa kauthoraklaga seituk badu thangkatlaga thakuru changselakle Huranba nakoi khangni jana aidana laimang du da hektamak seituk baduna sauba santama hes makoi thana dana kanthale madudagi saubana mama haina khangauduna seidu munnadaba hotnaringai seidu pairaga laktuna sinbada Thakuri sei humpu henjelaklaba khajik ahan oiselakpaga oi Masado kongpam phaba nang hodabadagi fat launa makuto laithokraga Laigi nakalduda laida katnabani aidana makoi ni lairakpa thangol phajakrabado maduda mangak samdu tusalaga link Ibru kapthori Thakur ngaktang makong pring kauranglaga tumi laikre Makoi ngakni yengnari Shawbana makona nikna Karino tawrisibo ita Karino tawrisibo Kangdi Aishu kangdi mahes Karino tawrisibo Shumna lairingai Deven changselakliba uri Pibam madu ubada Devendi pakatna senki gaitana tawan Shawbana Deven Maiko Hai ay sapi ayaw ngamoy Deven Maiko aybani Devendi taramda kai senkre Santana Tok Shawba Ito mahes Deven nama sitam tokradi kamdoni Shawbana Kamdoni sidi Mahes changselo Amukta yengo Mahes changselai Thangolado laima idu thamlaribado maya adu longkhatna maduni tu sellaga makhauri saramdo maya ithigang phawba yanchin kribado ida oro tana laima ngatu ingak ngai madudagi mayas pakhat poi kai boy thangol ge makuk pai homado pairaga fal launa singmani haksang du hugatlaga lokthok lati phaba thangol adu paklakpa ido laigi si adu songkri tairaga laikai si kakta sunatana Thagurgi mangak adu mapung phana tatlaraduna mamit mana katul ongkhatlaga laimang adu da krong haiduna senselaklaga khillaga laikre marai ka tingthoklaga madu ubada khangpre khangna pairam liba thangol do langthoklaga mai senselai sauba shanta mayes makhoi humdo makla ka thak thangni wa mukhai makhoi gi mingang de uriba sibu karino haidni yenga laiki misigi yasang kamatam Devendi ngasai nung thilgi mayumda lakibadudagi hausik phau mahak mapan thokti maki nupina karino hanglurabasu karisu tawde ayumdagi mapal thoklaroidana hairaga lai mama ibi matamubidunassu gyan taredana igi sa sidia aduni gyan tagadabani kanadi bungo mi haibase nupa oirabasu nipi oirabasu hi nauna gyan taba lai Adubu aigi saadi masa yaura phauba sahina kunthage hanjelaklabasida gyan takhalakli nungaire ima nungaire isana yumdagi mapal thoktuna yumda sum laiba singa sina ahanbani matungda su lairoko Deven su pakhatpoi kaibo hoi ima adu kamala thongse pona tharabra pona tharabani kari tawragini pa nangbo tamasida masano pi apipidu sangselak Baba, wari libiyo, wari taninge. Ibema, ay isasi. Libiro kay dorage mapanan ba? Isa na nung paduk wari libiyo ay basida nang niyaning dribado po karigina. Asyumna, masani pido po mahak na matambag at pamlaraga. Tayo na mamangay na. Huran ba? Layra meyi, nati. Huran ba wari mahak na haudok luwan? Maduda mamata mubiya madi mahaki loy nabi kamalado tik nukli
Sanjay na kain sabi wari wini lirage ko wayana wari do fat hongtok laga masado pakat na deven wari do li na masano pido bosomle shomdana midangi mata masida kam dawrariba laimang tu datar iye do bo santana bora amadi fi kaya tawraga luk thok na phatchena tai thokraban tuga asiba haksang dudi idik pungkang kang larabanina kok na tongana haksang na tongana hausik mafam atu laire mayes na pakat na chaw de yengna chawba ate laire haksang sikam dong thori bano aduga khura thagor hoigi mungna thibalak lagna kam dawa sawbana aduga di thibagi di ingasi lakani haibadi thasadi adubu haksang si dei khoi lo da ba yaron shantana adu iradi chawba nakhoi gi maning sida tawraga phungprasiro askadai diginoda tawhum phumong amta leiti adu di kamai tawse haino haksang si kadai lam thoktoriban huran bada hai singkhraba makhoi omsi asi yauna kudong thibanang selak labasida di masadu ipang pangsen ba haibado oirari chawba nyaktang wakhal khallaga laigi ayekpa layek apaka frame saliribadu de yengli aduga sumai tawrasi khura thagorgi akakpa makoksha masina yeklariba layek sigi lairimbi sigi makut mapa asida masamsi yanchalasi mamai sida aikoini kari no khara takshalasi korino hairibadu aini ngangi basita khoni apang makhoibo aduga magi haksang sinane lairimbi sigi manakta hingsaba ama hek thainai khoina lai latpada picture da yekpudo khangbra adugi piom da thamlasi masa sida mana bai khoina kari no thechalasi sum tawrabadi kanamatana su khangharoidana karino sawna nga hairibadu bo as ai sumki khalakadawrida mayesna itaw sawbana hairibase masina di phagani santa lai sibu mapung phan losin krabadi lai gi pot chai ai khoini singda thada ganidana khulgi lokhong du da selaga thada gatoribani adu da pulam na pura ga haksang siga thada khraga loi adu phauwi manung phaudi ai khoina sumaina hingsaba gi mong sarga thamnasi mayes amadi saw amatta manakri santa su kina makhoina hairiba thakur gi haksang adu bu hingsaba du gi mong do thokli yek lariba lairembi adu gi ayekpa chawraba makhut gi mapa du da thakur gi masam madu ka kaiga makhoina thelaga thamkri thakur gi haksang duna pachena makhoina phaman bagi mong da tawraga nakal da saingak thauri kiraga pirre hairaga makhut amadana thangol mangakka kibadu pahen bas haraga kullaga lahelle mananaba mini aidana khangnaba makhoina pungyak yaksali mini aidana khangnaba sandon chawaga do pungtai de taisali haibro ka to pungyak yaksali sida sunatana makoi ka to kharage hena mananaba katine yatlarga phachina kakle hurano makoi homasi asigi phiba masi baw kidi pungloi loirakpadadi ahingi matam haibado oiri shawbana mayes santa nakoi dinga sida lehoro aidi yumda tumuragi mayesna mikadai diginoda as noisho punal legina sikaino natragana pulap chakrasi shawbana nakoi ni leho kaino santana karan tarakono koitaw shawba nangi di sa singsa laini matang sadana yare nangsu nang na yumda leo itaw mayes koi bani su yumda salaga likluragi hoi pari sangoi isti thong selon selamsi siba haksang oire laikai hoinaga mukchanga li alerni oi salasi si hairaga makoi thorakle sangoi gi thongdo makoina ngakselamle hoina yena changma ngamdrabadi haidana sawbadi mayumadu dalehoi santa madi mayes ahingi matam sida kina thorakle arapada mayep khongba madi laigi kari program tobo kongai makholi tai santa amadi mayes satkibaga sawbasu masamu gadu ingin manam inam namngai kabak hamnari hairaga magi kadu ta sanglaga hiblaga lai mama ampati loina maktum khrabani tamasida magi mamitta ngasai makhoina thamlam khibadu bodum tattana sang uri sawba mathwai du ngai jadi
ꯃꯍꯥꯛꯀꯤ ꯌꯨꯝ ꯏꯪꯈꯣꯜ ꯃꯅꯤꯡꯃꯛ ꯑꯁꯤꯗ ꯃꯔꯥ ꯂꯩꯇ꯭ꯔꯕ ꯊꯥꯀꯨꯔꯒꯤ ꯍꯛꯆꯥꯡꯕꯨ ꯃꯈꯣꯏꯅ ꯑꯗꯨꯝꯅ ꯊꯝꯕꯗꯣ ꯅꯥꯀꯜ ꯑꯃꯗ ꯑꯃꯨꯛ ꯁꯦꯞ ꯇꯧꯔꯝꯂꯒ ꯉꯥꯏꯍꯥꯛꯀꯤ ꯃꯇꯨꯡꯗ ꯑꯍꯤꯡꯒꯤ ꯄꯨꯡ 12:30ꯒ ꯇꯥꯔꯛꯄꯗꯨꯗ ꯇꯨꯝꯊꯈ꯭ꯔꯕ ꯑꯣꯏꯔꯦ꯫ ꯑꯗꯣ ꯃꯁꯤꯃꯛꯇꯗ ꯀꯝꯗꯧꯔꯤꯕ ꯂꯩꯔꯛ ꯈꯨꯜꯂꯛꯀꯤ ꯃꯤꯁꯤꯡꯁꯨ ꯄꯨꯡꯁꯤꯛ ꯆꯤꯛꯅꯔꯛꯂꯕ ꯃꯇꯝꯅꯤ꯫ ꯂꯥꯏ ꯍꯔꯥꯎꯐꯝꯗꯨꯗꯁꯨ ꯂꯥꯏꯒꯤ ꯀꯔꯤ ꯇꯧꯒꯗꯕ ꯄꯨꯝꯅꯃꯛ ꯂꯣꯏꯔꯝꯂꯦ ꯍꯥꯏꯔꯒ ꯄꯣꯊꯥꯅꯕ ꯀꯣꯡꯒꯥꯏꯅꯤ꯫ ꯑꯀꯤꯕ ꯐꯪꯂꯔꯕ ꯊꯥꯀꯨꯔꯒꯤ ꯑꯁꯤꯕ ꯍꯛꯆꯥꯡ ꯆꯩꯉꯥꯛ ꯐꯅ ꯉꯛꯂꯝꯕꯗꯨꯗꯒꯤ ꯑꯉꯧꯗꯤ ꯐꯠ ꯂꯥꯎꯅ ꯍꯥꯏꯊꯔꯒ ꯂꯩꯃꯥꯏꯗ ꯇꯨꯈꯤ꯫ ꯀꯛꯂꯔꯕ ꯃꯀꯣꯛ ꯑꯗꯨꯁꯨ ꯐ꯭ꯔꯪ ꯍꯥꯏꯔꯛꯏ꯫ ꯃꯃꯤꯠ ꯑꯗꯨꯁꯨ ꯉꯥꯡꯁꯪ ꯉꯥꯡꯉꯩ ꯄꯥꯡꯊꯣꯔꯛꯂꯤ꯫ ꯃꯌꯥꯒꯗꯣ ꯈꯤꯒꯠꯅ ꯂꯥꯏꯒꯤ ꯑꯌꯦꯛꯄ ꯁꯛꯇꯝꯗꯨꯗꯒꯤ ꯀꯤꯔꯒ ꯌꯥꯜꯂꯒ ꯂꯩꯔꯝꯂꯤꯕꯗꯨꯕꯨ ꯄꯣꯗ꯭ꯔꯣꯛ ꯇꯥꯔꯒ ꯊꯥꯔꯣ ꯃꯥꯔꯣ ꯑꯣꯜꯂꯔꯗꯨꯅ ꯃꯥꯒꯤ ꯊꯥꯡꯒꯣꯜ ꯄꯥꯏꯔꯔꯕ ꯑꯁꯤꯕ ꯍꯛꯆꯥꯡꯗꯨꯒꯤ ꯃꯥꯏꯀꯩ ꯇꯝꯈ꯭ꯔꯦ꯫ ꯃꯁꯤ ꯂꯦꯡꯗ ꯀꯟ ꯂꯥꯎꯅ ꯀꯣꯟꯁꯤꯜꯂꯒ ꯂꯩꯔꯤꯕ ꯊꯥꯀꯨꯔꯒꯤ ꯍꯛꯆꯥꯡꯒꯤ ꯃꯈꯨꯠ ꯑꯗꯨꯅ ꯃꯀꯣꯛ ꯑꯗꯨꯕꯨ ꯇꯥꯞ ꯄꯥꯏꯈꯤ꯫ ꯁꯣꯝꯗꯗꯤ ꯗꯦꯕꯦꯟ ꯇꯨꯝꯕ ꯌꯥꯗ꯭ꯔꯤ꯫ ꯐꯃꯨꯡ ꯑꯗꯨꯗ ꯅꯥꯀꯜ ꯑꯃꯗ ꯑꯃꯨꯛ ꯁꯦꯞ ꯇꯧꯔꯤꯕꯅꯤ꯫ ꯃꯈꯣꯏꯒꯤ ꯀꯣꯟꯊꯣꯡ ꯃꯄꯥ ꯑꯁꯤꯗꯅ ꯍꯦꯜꯂꯤ ꯍꯨꯏꯅ ꯀꯟꯅ ꯈꯣꯡꯕꯁꯨ꯫ ꯃꯍꯥꯛꯀꯤ ꯅꯨꯄꯤ ꯀꯃꯂꯥꯗꯤ ꯅꯤꯡꯉꯥꯏꯗꯅ ꯇꯨꯝꯂꯤ꯫ ꯃꯆꯥ ꯑꯅꯤꯁꯨ ꯇꯣꯉꯥꯟꯕ ꯐꯃꯨꯡ ꯑꯗꯨꯗ ꯅꯨꯡꯉꯥꯏꯅ ꯇꯨꯝꯂꯔꯤꯕꯅꯤ꯫ ꯃꯇꯝ ꯑꯁꯤꯗ ꯗꯦꯕꯦꯟ ꯃꯕꯨꯛꯁꯨ ꯀ꯭ꯔꯨ ꯈꯣꯡꯒꯠꯂꯛꯄꯒꯨꯝ ꯇꯧꯏ꯫ ꯁꯤꯛꯂꯕ ꯃꯇꯝ ꯊꯦꯡꯂꯕ ꯃꯇꯝꯗ ꯀꯤꯔꯕꯗꯤ ꯈꯣꯡ ꯍꯥꯝꯅꯤꯡꯉꯛꯏ ꯍꯥꯏꯕꯗꯨꯅꯤ ꯇꯧꯔꯤꯕ꯫ ꯐꯨꯛ ꯍꯧꯒꯠꯂꯤ꯫ ꯃꯕꯨꯛ ꯑꯗꯨꯗ ꯀꯟꯅ ꯄꯥꯏꯁꯤꯜꯂꯒ ꯃꯍꯥꯛ ꯈꯣꯡ ꯍꯥꯝꯅꯤꯡꯕꯁꯤ ꯐꯅꯅꯕꯗꯤ ꯍꯣꯠꯅꯔꯤ꯫ ꯑꯗꯨꯕꯨ ꯍꯥꯝꯅꯤꯡꯕ ꯁꯨꯃꯛ ꯃꯇꯣꯏ ꯀꯟꯅ ꯇꯧꯔꯛꯄꯗꯒꯤ ꯀꯃꯂꯥ ꯑꯩꯕꯨ ꯈꯣꯡ ꯍꯥꯝꯅꯤꯡꯉꯦꯅꯦ꯫ ꯀꯣꯛ ꯊꯣꯛꯎꯔꯣ ꯀꯩꯅꯣ ꯅꯤꯄꯥ꯫ ꯑꯩꯅ ꯇꯨꯝꯕ ꯅꯨꯡꯉꯥꯏꯔꯀꯥꯟꯁꯤꯗ꯫ ꯐꯔꯦ ꯐꯔꯞ ꯊꯣꯛꯂꯛꯏ꯫ ꯀꯤꯅ ꯃꯅꯤꯡ ꯊꯣꯡꯗꯣ ꯍꯥꯡꯗꯣꯛꯂꯔꯦ ꯍꯥꯏꯔꯒ ꯈꯔ ꯂꯥꯞꯊꯣꯛꯅ ꯃꯅꯤꯡ ꯋꯥꯈꯣꯡꯗ ꯂꯩꯔꯤꯕ ꯑꯃꯥꯡꯁꯤꯡꯗꯨ ꯇꯝꯅ ꯕꯥꯔꯇꯤꯜ ꯑꯃ ꯄꯥꯏꯔꯒ ꯆꯦꯟꯁꯤꯜꯂꯛꯂꯤ꯫ ꯍꯦꯛ ꯌꯧꯕꯒ ꯃꯈꯣꯜꯗꯤ ꯐꯖꯈ꯭ꯔꯦ꯫ ꯀꯨꯏꯗꯦ ꯐꯠ ꯂꯣꯏꯔꯒ ꯊꯣꯛꯂꯛꯄꯗꯅꯤ ꯃꯈꯣꯏꯒꯤ ꯃꯅꯤꯡ ꯊꯣꯡ ꯃꯄꯥꯗ ꯀꯅꯥꯅꯣꯃ ꯂꯦꯞꯄꯒ ꯂꯩꯔꯤ꯫ ꯃꯈꯨꯠꯇꯨꯗ ꯀꯔꯤꯒꯨꯝꯕ ꯃꯇꯨꯝ ꯑꯃꯁꯨ ꯄꯥꯏꯕꯒꯨꯝ ꯌꯥꯟꯊꯕꯒꯨꯝ ꯇꯧꯔꯤ꯫ ꯑꯩ ꯀꯤꯔꯅꯤ ꯊꯣꯛꯂꯛꯏ ꯃꯥꯜꯂꯤꯅꯤ ꯀꯃꯂꯥꯁꯤ꯫ ꯈꯔ ꯃꯍꯥꯛꯁꯨ ꯍꯣꯕꯦ ꯂꯥꯛꯄꯅꯤ꯫ ꯑꯗꯨꯒꯗꯤ ꯀꯅꯥꯁꯨ ꯑꯃꯨꯛ ꯂꯩꯔꯝꯗꯦ꯫ ꯀꯃꯂꯥ ꯍꯥꯏꯔꯒ ꯃꯅꯤꯡ ꯊꯣꯡꯗꯣ ꯍꯥꯡꯗꯣꯛꯂꯒ ꯆꯪꯒꯦ ꯇꯧꯔꯤꯉꯩ ꯃꯥꯒꯤ ꯇꯨꯡꯂꯣꯝꯗꯒꯤ ꯄꯨꯗ꯭ꯔꯨꯞ ꯂꯥꯎꯅ ꯂꯩꯃꯥꯏꯗ ꯇꯥꯈꯤꯕꯒꯤ ꯃꯈꯣꯜ ꯑꯃ ꯇꯥꯏ꯫ ꯃꯍꯥꯛꯁꯨ ꯂꯩꯊꯣꯛꯂꯒ ꯌꯦꯡꯂꯛꯄꯗ ꯎꯔꯤꯕ ꯁꯛꯇꯝ ꯑꯗꯨꯗ ꯏꯃꯥ ꯍꯥꯏꯗꯅ ꯂꯥꯎꯅ ꯕꯥꯔꯇꯤꯜ ꯑꯗꯨ ꯂꯥꯛꯇꯨꯅ ꯂꯪꯁꯤꯜꯂꯝꯂꯒ ꯏꯃꯨꯡꯗ ꯆꯦꯟꯁꯤꯜꯂꯛꯈꯤ꯫ ꯊꯣꯡ ꯈꯝ ꯂꯥꯎꯅ ꯂꯣꯟꯁꯤꯜꯂꯤ꯫ ꯃꯊꯕꯥꯛꯇꯨ ꯄꯥꯏꯔꯒ ꯃꯤꯍꯨꯜ ꯗꯪ ꯆꯣꯡꯂꯤ꯫ ꯎꯔꯤꯕ ꯁꯛꯇꯝ ꯑꯗꯨꯕꯨ ꯗꯨꯔꯒꯥ ꯄꯨꯖꯥꯒꯤ ꯍꯤꯡꯁꯥꯕꯗꯨ ꯍꯦꯛ ꯃꯥꯟꯈꯩ꯫ ꯃꯀꯣꯛ ꯑꯀꯛꯄꯗꯨꯅ ꯂꯩꯃꯥꯏꯗꯨꯗ ꯊꯥꯔꯣ ꯃꯥꯔꯣ ꯑꯣꯜꯂꯔꯒ ꯃꯌꯥꯏ ꯈꯤꯒꯠꯅ ꯃꯃꯤꯠ ꯉꯥꯡꯁꯪ ꯉꯥꯡꯉꯤ ꯂꯩꯔꯝꯂꯤꯕ꯫ ꯑꯗꯨꯕꯨ ꯃꯍꯥꯛꯅ ꯐꯤꯚꯝ ꯑꯗꯨ ꯁꯨꯝ ꯅꯤꯡꯁꯤꯡꯂꯨꯕꯗ ꯊꯥꯀꯨꯔꯅꯤ ꯍꯥꯏꯕꯗꯨ ꯈꯪꯂꯤ꯫ ꯈꯨꯔꯥ ꯊꯥꯀꯨꯔ ꯍꯥꯏꯗꯅ ꯃꯆꯤꯜꯗ ꯁꯣꯜꯂꯤ꯫ ꯃꯁꯤꯗ ꯈꯪꯍꯧꯗꯅ ꯃꯈꯣꯏꯒꯤ ꯃꯅꯤꯡ ꯊꯣꯡ ꯑꯗꯨꯗ ꯒꯣꯛ ꯍꯥꯏꯗꯅ ꯃꯄꯥꯂꯣꯝꯗꯒꯤ ꯀꯔꯤꯒꯨꯝꯕ ꯑꯃꯅ ꯌꯥꯜꯂꯛꯄꯒꯨꯝ ꯇꯧꯕꯅꯤ꯫ ꯀꯤꯔꯗꯨꯅ ꯃꯍꯥꯛ ꯆꯥꯛꯈꯨꯝꯗꯨꯗ ꯂꯩꯔꯤꯕ ꯁꯤꯡꯒꯩꯕꯥꯛꯇꯨꯅ ꯉꯥꯛꯁꯜꯂꯤ ꯆꯥꯛꯈꯨꯝ ꯑꯗꯨ꯫ ꯀꯤꯅ ꯄꯨꯔꯒ ꯊꯣꯛꯂꯛꯏ꯫ ꯀꯃꯂꯥꯗꯤ ꯀꯔꯤꯁꯨ ꯇꯥꯗꯅ ꯅꯨꯡꯉꯥꯏꯅ ꯇꯨꯝꯂꯒ ꯂꯩꯔꯝꯃꯤ꯫ ꯆꯪꯁꯤꯜꯂꯒ ꯍꯦꯛ ꯍꯤꯞꯊꯕꯒꯅꯤ ꯃꯄꯥꯜ ꯑꯁꯣꯝꯗꯒꯤ ꯍꯥꯏꯕꯗꯤ ꯃꯈꯣꯏꯒꯤ ꯊꯣꯡꯖꯥꯎ ꯑꯗꯣꯝꯗꯒꯤ ꯊꯥꯀꯨꯔꯒꯤ ꯈꯣꯟꯖꯦꯜꯗ ꯗꯦꯕꯦꯟ ꯑꯃꯨꯛꯇ ꯊꯣꯛꯂꯛꯎ ꯂꯥꯎꯅꯦ꯫ ꯑꯩꯒꯤ ꯀꯣꯛꯇꯣ ꯄꯤꯔꯨ ꯂꯥꯎ꯫ ꯅꯪꯅ ꯑꯩꯒꯤ ꯀꯣꯛ ꯄꯨꯕ꯭ꯔꯥ ꯍꯥꯏꯗꯅ ꯂꯥꯎꯔꯛꯂꯤ꯫ ꯗꯦꯕꯦꯟ ꯃꯅꯥꯀꯣꯡꯒ ꯃꯦꯟꯁꯤꯟꯅ ꯊꯪ ꯅꯤꯛꯅ ꯑꯀꯤꯕꯗꯨꯕꯨ ꯈꯥꯡꯅ ꯂꯩꯔꯤ꯫ ꯁꯣꯝꯗꯅ ꯑꯃꯨꯛ ꯀꯝꯗꯧꯔꯤꯕ ꯆꯥꯎꯕꯗꯨꯁꯨ ꯈ꯭ꯔꯣꯛ ꯅꯤꯡꯉꯥꯏꯗꯅ ꯅꯨꯡꯉꯥꯏꯅ ꯇꯨꯝꯂꯤꯉꯩꯗ ꯃꯍꯥꯛ ꯈꯪꯍꯧꯗꯅ ꯃꯈꯣꯡ ꯌꯦꯠ ꯊꯪꯕꯁꯤꯕꯨ ꯄꯥꯏꯔꯒ ꯈꯨꯌꯥꯗꯣꯝꯗ ꯂꯥꯛꯇꯨꯅ ꯆꯤꯡꯉꯛꯏ꯫ ꯃꯈ꯭ꯋꯥꯡꯒꯤ ꯆꯥꯡꯗꯨꯗꯤ ꯐꯃꯨꯡ ꯃꯈꯥꯗꯨꯗꯒꯤ ꯇꯥꯕꯅꯤ꯫ ꯃꯃꯤꯠꯇꯨ ꯑꯣꯏꯔꯣꯝ ꯄꯥꯡꯊꯣꯛꯂꯛꯂꯒ ꯈꯨꯌꯥꯗꯨꯗ ꯌꯦꯡꯉꯤ꯫ ꯋꯥꯈꯜ ꯑꯣꯏꯔꯨꯗꯕꯅꯤ ꯀꯔꯤꯁꯨ ꯂꯩꯇꯦ꯫ ꯃꯁꯥ ꯃꯊꯟꯇ ꯑꯀꯤꯕ ꯑꯃꯒ ꯌꯥꯎꯗꯈꯩ ꯐꯃꯨꯡ ꯑꯗꯨꯗ ꯆꯪꯁꯤꯜꯂꯒ ꯍꯦꯛ ꯎꯞꯁꯤꯜꯂꯒ ꯍꯤꯞꯄꯒꯅꯤ꯫ ꯈꯪꯍꯧꯗꯦ ꯃꯅꯪꯒꯟ ꯃꯄꯥ ꯑꯗꯨꯗ ꯙꯨꯞ ꯂꯥꯎꯅ ꯇꯥꯔꯛꯏ꯫ ꯃꯗꯨꯗꯒꯤ ꯁꯣꯔ ꯈꯪꯊꯦꯡ ꯃꯃꯤꯠ ꯑꯃꯨꯛꯀ ꯍꯦꯟꯅ ꯁꯤꯡꯈ꯭ꯔꯦ꯫ ꯃꯥꯏ ꯂꯩꯊꯣꯔꯛꯂꯒ ꯇꯞꯅ ꯀꯔꯤꯅꯣꯅꯤ ꯍꯥꯏꯗꯨꯅ ꯌꯦꯡꯕ ꯃꯇꯝꯗ
ꯃꯥꯒꯤ ꯍꯦꯛ ꯅꯥꯀꯜꯗꯨꯗ ꯊꯥꯀꯨꯔꯒꯤ ꯀꯛꯂꯔꯕ ꯃꯀꯣꯛ ꯑꯗꯨ ꯈꯤ ꯅꯣꯛꯄ ꯃꯈꯩ ꯌꯦꯡꯂꯒ ꯂꯩꯔꯝꯃꯤ ꯃꯉꯣꯟꯗ ꯏꯃꯥ ꯍꯥꯏꯗꯨꯅ ꯂꯥꯎꯔꯒ ꯐꯩꯖꯨꯞ ꯑꯗꯨ ꯐ꯭ꯔꯪ ꯀꯟꯊꯣꯛꯄꯅꯤ ꯊꯪꯅꯕ ꯃꯤꯀꯨꯞꯇ ꯑꯃꯨꯛ ꯀꯔꯤꯁꯨ ꯂꯩꯔꯝꯗꯦ ꯄꯥꯈꯠꯄ ꯏꯀꯥꯏꯕ ꯐꯃꯨꯡ ꯑꯗꯨꯒꯤ ꯆꯣꯡꯊꯔꯛꯂꯒ ꯃꯃꯥ ꯃꯄꯥꯒꯤ ꯀꯥ ꯇꯝꯅ ꯆꯪꯂꯛꯄꯅꯤ ꯃꯃꯥ ꯃꯄꯥꯗꯤ ꯅꯤꯡꯉꯥꯏꯗꯨꯅ ꯇꯨꯝꯂꯒ ꯂꯩ ꯕꯥꯕꯥ ꯕꯥꯕꯥ ꯏꯃꯥ ꯍꯥꯏꯗꯨꯅ ꯍꯧꯗꯣꯛꯏ ꯑꯗꯨꯕꯨ ꯂꯥꯏ ꯌꯥꯎꯈꯩ ꯑꯍꯟꯒꯤ ꯃꯇꯝ ꯑꯣꯏꯔꯕ ꯃꯃꯥ ꯃꯄꯥꯗꯨ ꯀꯔꯤꯁꯨ ꯁꯦꯛꯃꯨꯛ ꯂꯥꯎꯗ ꯁꯤꯃꯕꯒꯨꯝꯅ ꯇꯨꯝꯂꯒ ꯂꯩ ꯍꯧꯔꯛꯄ ꯇꯥꯗꯈꯩ ꯃꯇꯝ ꯑꯁꯤꯗ ꯈꯪꯍꯧꯗꯅ ꯃꯃꯥ ꯃꯄꯥꯅ ꯂꯩꯔꯤꯕ ꯀꯥ ꯑꯁꯤꯗ ꯌꯥꯜꯂꯤꯕ ꯆꯥꯎꯔꯕ ꯁꯒꯥꯏ ꯃꯊꯛꯇꯒꯤ ꯌꯥꯟꯊꯔꯛꯂꯤꯕꯗꯨꯗꯒꯤ ꯚꯨꯞ ꯂꯥꯎꯅ ꯃꯅꯥꯛꯇ ꯀꯔꯤꯒꯨꯝꯕ ꯑꯃ ꯇꯥꯁꯤꯟꯈ꯭ꯔꯦ ꯇꯞꯅ ꯍꯨꯃꯥꯡ ꯑꯅꯕꯤ ꯀꯥꯡꯉ ꯌꯦꯡꯂꯛꯄ ꯃꯇꯝꯗ ꯊꯥꯀꯨꯔꯒꯤ ꯃꯀꯣꯛ ꯌꯥꯎꯗ꯭ꯔꯕ ꯍꯛꯆꯥꯡ ꯑꯗꯨ ꯃꯅꯥꯛ ꯑꯗꯨꯗ ꯈꯨꯗ ꯀꯨꯜꯂꯒ ꯊꯥꯡꯒꯣꯜꯗꯨ ꯄꯥꯏꯔꯒ ꯂꯩꯔꯝꯃꯅꯤ ꯏꯃꯥ ꯍꯥꯏꯗꯨꯅ ꯂꯥꯎꯈꯤ ꯆꯥꯎꯕ ꯃꯊꯪꯒꯤ ꯅꯨꯃꯤꯠꯇꯅꯤ ꯆꯥꯎꯕꯗꯨ ꯐꯤꯕꯝ ꯆꯥꯗꯅ ꯃꯁꯥꯃꯛꯅ ꯊꯥꯡꯒꯣꯜ ꯑꯃ ꯄꯥꯏꯔꯒ ꯃꯊꯟꯅ ꯇꯃꯉꯛꯁꯝꯗ ꯂꯦꯟꯁꯤꯟꯖꯔꯒ ꯁꯤꯔꯒ ꯂꯩꯔꯝꯃꯦ ꯍꯥꯏꯗꯅ ꯋꯥ ꯋꯥ ꯂꯥꯎꯔꯤ ꯑꯍꯜꯒꯤ ꯃꯇꯝ ꯑꯣꯏꯔꯕ ꯃꯃꯥꯗꯨꯅ ꯋꯥꯟꯊꯗꯨꯅ ꯀꯞꯂꯤ ꯃꯄꯥꯗꯨꯁꯨ ꯃꯉꯥꯏꯔꯤ ꯀꯔꯤꯗꯤ ꯄꯥꯝꯕꯩ ꯂꯩꯔꯤ ꯗꯦꯕꯦꯟꯁꯨ ꯄꯥꯎꯗꯨ ꯇꯥꯔꯤ ꯆꯥꯎꯕꯒꯤ ꯁꯤꯐꯝꯗ ꯍꯪꯕ ꯂꯥꯛꯂꯤ ꯇꯝ ꯑꯁꯤꯗ ꯀꯝꯗꯧꯔꯤꯕ ꯃꯍꯦꯁ ꯑꯃꯗꯤ ꯁꯥꯟꯇꯁꯨ ꯀꯤꯅ ꯌꯥꯎꯔꯤ ꯗꯦꯕꯦꯟ ꯃꯈꯣꯏ ꯑꯍꯨꯝꯗꯤ ꯃꯤꯠꯌꯦꯡ ꯌꯦꯡꯅꯩ ꯁꯤꯐꯝ ꯑꯗꯨꯗꯒꯤ ꯐꯠ ꯂꯩꯊꯣꯛꯂꯒ ꯃꯈꯣꯏ ꯆꯥꯎꯕ ꯍꯣꯏꯒꯤ ꯃꯅꯤꯡ ꯁꯪꯒꯣꯏꯗꯨ ꯇꯝꯅ ꯂꯥꯛꯏ ꯐꯤꯉꯧ ꯁꯤꯠꯂꯔꯒ ꯄꯥꯈꯠꯅ ꯗꯦꯕꯦꯟꯒꯤ ꯃꯐꯝꯗꯁꯨ ꯃꯈꯣꯏꯅ ꯍꯥꯏꯔꯗꯨꯅ ꯊꯣꯡ ꯑꯗꯨ ꯍꯥꯡꯗꯣꯛꯂꯨꯕ ꯃꯇꯝꯗꯗꯤ ꯊꯥꯀꯨꯔꯒꯤ ꯃꯀꯣꯛ ꯑꯃꯗꯤ ꯍꯛꯆꯥꯡ ꯑꯗꯨꯗ ꯂꯩꯔꯝꯗ꯭ꯔꯦ ꯃꯈꯣꯏ ꯑꯍꯨꯝ ꯉꯛꯅꯩ ꯃꯐꯝ ꯑꯗꯨꯗꯒꯤ ꯊꯥꯗꯣꯛꯂꯒ ꯄꯥꯈꯠꯅ ꯑꯁꯤꯐꯝꯒꯤ ꯃꯤ ꯇꯤꯜꯂꯤꯕꯗꯣꯝꯗ ꯆꯦꯜꯂꯛꯂꯤ ꯑꯗꯨꯒꯗꯤ ꯑꯁꯤꯐꯝꯗꯨ ꯍꯦꯛ ꯌꯧꯕꯒ ꯆꯥꯎꯕꯒꯤ ꯑꯁꯤꯕ ꯍꯛꯆꯥꯡ ꯃꯊꯧ ꯉꯝ ꯇꯧꯕꯒꯤ ꯊꯥꯡꯇꯣꯛꯇꯨꯅ ꯂꯩꯔꯤꯕꯗꯨꯒꯤ ꯃꯅꯥꯛꯇ ꯈꯣꯡꯒ꯭ꯔꯥꯏ ꯇꯥꯅ ꯐꯝꯂꯔꯦ ꯍꯥꯏꯔꯒ ꯊꯥꯀꯨꯔꯗꯨ ꯃꯈꯣꯏ ꯑꯍꯨꯝꯕꯨ ꯅꯣꯛꯅꯤ ꯌꯦꯡꯂꯒ ꯂꯩꯔꯝꯂꯤꯕꯗꯨ ꯃꯈꯣꯏ ꯑꯍꯨꯝ ꯀꯤꯅ ꯉꯛꯅ ꯃꯀ꯭ꯂꯥꯛ ꯊꯛꯇꯨꯅꯤ ꯃꯁꯥꯗꯣ ꯃꯁꯤ ꯂꯦꯡꯕꯁꯨ ꯉꯝꯗꯦ ꯗꯦꯕꯦꯟꯅ ꯃꯨꯟꯅ ꯌꯦꯡꯁꯤꯜꯂꯨꯕꯗ ꯎꯔꯤ ꯊꯥꯀꯨꯔꯒꯤ ꯃꯉꯛꯁꯝꯗ ꯃꯔꯝ ꯑꯃ ꯀꯣꯔꯤ ꯀꯣꯏꯅ ꯁꯥꯡꯅ ꯇꯥꯔꯤꯕꯗꯨ ꯃꯈꯣꯏ ꯑꯍꯨꯝ ꯈꯨꯠ ꯊꯤꯅꯔꯒ ꯊꯥꯀꯨꯔꯗꯨ ꯌꯦꯡꯉꯤ ꯃꯇꯝ ꯑꯁꯤꯗ ꯑꯁꯤꯕ ꯍꯛꯆꯥꯡꯗꯨꯕꯨ ꯀꯨꯗ ꯍꯥꯞꯄꯒꯤ ꯃꯤꯑꯣꯏꯁꯤꯡ ꯊꯥꯡꯖꯤꯟꯅꯕꯒꯤ ꯆꯪꯂꯛꯄꯗꯨꯗ ꯃꯤꯑꯣꯏꯁꯤꯡꯗꯨ ꯑꯃꯨꯛ ꯍꯟꯊꯣꯛꯈꯤꯕꯗꯗꯤ ꯊꯥꯀꯨꯔꯗꯨ ꯂꯩꯔꯝꯗ꯭ꯔꯦ ꯃꯈꯣꯏ ꯑꯍꯨꯝ ꯀꯤꯅ ꯃꯌꯨꯝꯗ ꯊꯨꯅꯃꯛ ꯆꯠꯅꯕꯒꯤꯗꯃꯛꯇ ꯊꯣꯡꯒꯥꯜ ꯇꯝꯈꯤ ꯀꯔꯤꯒꯤꯅꯣ ꯊꯥꯀꯨꯔꯒꯤ ꯈꯣꯡꯒꯨꯜ ꯍꯧꯖꯤꯛ ꯐꯥꯎꯕ ꯂꯤꯔꯛꯇ꯭ꯔꯤꯕꯒꯤ ꯃꯔꯝ ꯊꯥꯀꯨꯔꯒꯤ ꯃꯆꯥ ꯃꯃꯧ ꯂꯩꯔꯤꯕ ꯌꯨꯝ ꯑꯗꯨꯗ ꯑꯍꯤꯡꯕ ꯑꯃꯒꯨꯝ ꯃꯀꯣꯛ ꯀꯛꯂꯔꯕ ꯊꯥꯀꯨꯔ ꯃꯉꯛ ꯁꯝꯗ ꯈꯨꯗꯩꯅ ꯌꯦꯠꯂꯔꯤ ꯍꯥꯏꯔꯒ ꯑꯗꯨꯃꯛ ꯍꯥꯟꯅꯒꯤ ꯃꯑꯣꯡꯗ ꯌꯦꯟ ꯉꯥꯅꯨꯒꯤ ꯁꯦꯕꯥ ꯇꯧꯗꯅ ꯍꯧꯖꯤꯛꯁꯨ ꯂꯩꯔꯤ ꯁꯤꯐꯝꯗ ꯍꯧꯖꯤꯛꯇ ꯎꯔꯝꯕꯗꯣ ꯊꯪꯅꯕ ꯃꯤꯀꯨꯞꯇ ꯌꯦꯟ ꯉꯥꯅꯨ ꯃꯔꯛꯇꯨꯗ ꯂꯩ ꯊꯥꯀꯨꯔꯒꯤ ꯃꯆꯥ ꯏꯕꯨꯡꯉꯣ ꯇꯦꯝꯕꯅ ꯕꯥꯕꯥ ꯅꯃꯧ ꯅꯨꯄꯤꯒ ꯑꯩꯒꯅꯦ ꯅꯃꯧ ꯅꯨꯄꯤꯒꯤ ꯃꯃꯥꯗꯣ ꯃꯁꯥ ꯀꯟꯅ ꯉꯝꯗꯦ ꯅꯨꯃꯤꯠ ꯈꯔꯅꯤꯗꯤ ꯂꯩꯔꯨꯗꯕ ꯌꯥꯔꯣꯏ ꯕꯥꯕꯥ ꯏꯊꯟꯗ ꯂꯩꯕ ꯅꯨꯡꯉꯥꯏꯒꯗ꯭ꯔꯥ ꯃꯃꯥꯏ ꯂꯩꯊꯣꯔꯛꯂꯒ ꯊꯥꯀꯨꯔꯅ ꯆꯠꯂꯣ ꯍꯥꯏꯗꯅ ꯅꯣꯛꯐꯦꯠ ꯇꯧꯔꯒ ꯍꯥꯏꯔꯛꯏ ꯃꯆꯥ ꯃꯃꯧꯁꯨ ꯊꯣꯛꯈꯤ ꯊꯪꯅꯕ ꯃꯤꯀꯨꯞꯇ ꯃꯆꯥ ꯃꯃꯧ ꯍꯦꯛ ꯊꯣꯛꯈꯤꯕꯒ ꯃꯍꯥꯛꯀꯤ ꯃꯉꯛꯇꯣ ꯌꯦꯟ ꯉꯥꯅꯨ ꯃꯔꯛꯇꯨꯗ ꯄꯣꯗ꯭ꯔꯣꯛ ꯇꯥꯁꯤꯟꯈ꯭ꯔꯦ ꯌꯦꯟ ꯉꯥꯅꯨ ꯃꯌꯥꯝ ꯑꯗꯨ ꯐ꯭ꯔꯪ ꯍꯥꯏꯗꯅ ꯄꯥꯏꯁꯤꯟꯅꯔꯛꯂꯒ ꯃꯀꯣꯛ ꯑꯗꯨꯗ ꯀꯛꯍꯜꯂꯤ ꯃꯈꯨꯠ ꯃꯁꯥꯗꯨꯅ ꯂꯥꯃꯛꯂꯒ ꯃꯀꯣꯛ ꯑꯗꯨ ꯑꯃꯨꯛ ꯄꯥꯏꯈ꯭ꯔꯦ ꯑꯗꯨꯒ ꯍꯥꯟꯅꯒꯤ ꯃꯑꯣꯡꯗꯨꯗ ꯊꯥꯡꯀꯠꯂꯒ ꯈꯨꯗꯩꯗꯨꯅ ꯌꯦꯠꯁꯟꯈꯤ ꯁꯣꯝꯗꯅ ꯀꯝꯗꯧꯔꯤ ꯗꯦꯕꯦꯟꯗꯤ ꯃꯌꯨꯝꯗꯒꯤ ꯃꯄꯥꯜ ꯊꯣꯛꯇ꯭ꯔꯤ ꯃꯍꯦꯁ ꯑꯃꯗꯤ ꯁꯥꯟꯇꯗꯤ ꯆꯪꯂꯛꯄ ꯃꯇꯝꯗꯨꯗ ꯎꯅꯔꯤ ꯃꯈꯣꯏꯅ ꯍꯦꯛ ꯎꯅꯐꯝ ꯃꯈꯣꯏꯒꯤ ꯈꯣꯟꯖꯦꯜꯒꯤ ꯎꯀ꯭ꯔꯣꯡꯗꯨꯗ ꯃꯍꯦꯁꯅ ꯁꯥꯟꯇ ꯃꯝꯗ꯭ꯔꯤꯉꯩꯗ ꯌꯨꯝꯗ ꯍꯟꯖꯤꯜꯍꯧꯔꯁꯤ ꯑꯩ ꯏꯁꯥꯁꯦ ꯌꯥꯝꯅ ꯀꯤꯈꯠꯂꯤꯀꯣ ꯁꯥꯟꯇꯅ ꯃꯍꯦꯁ ꯑꯩꯈꯣꯏ ꯌꯨꯝꯗ ꯄꯨꯡꯎꯗ ꯎꯕ ꯑꯣꯏꯔꯝꯒꯅꯤꯅꯤ ꯀꯔꯤꯁꯨ ꯇꯧꯅꯤꯡꯉꯥꯏ ꯂꯩꯇꯦ ꯄꯥꯎ ꯋꯥꯈꯠꯂꯕꯗꯤ ꯌꯥꯝꯅ ꯎꯒꯜꯂꯤꯕꯗꯨꯗꯤ ꯍꯥꯟꯅꯁꯨ ꯈꯨꯔꯥ ꯊꯥꯀꯨꯔꯒꯤ ꯍꯛꯆꯥꯡꯗꯨꯗꯤ ꯊꯣꯡꯁꯨ ꯑꯩꯈꯣꯏꯅ ꯆꯪꯕꯗ ꯍꯥꯡꯗꯣꯛꯂꯒ ꯂꯩꯔꯝꯂꯤꯕꯗꯨꯅꯤ ꯍꯨꯏꯅꯒ ꯆꯦꯜꯂꯒ ꯄꯨꯔꯝꯒꯅꯤꯗ ꯃꯍꯦꯁꯅ ꯀꯗꯥꯏꯗꯒꯤꯅꯣ ꯑꯉꯥꯎꯕ ꯅꯪꯕꯣ ꯃꯤꯒꯤ ꯍꯛꯆꯥꯡꯕꯨ ꯍꯨꯏꯅ ꯆꯦꯜꯂꯒ ꯄꯨꯏ ꯍꯥꯏꯕꯁꯤꯕꯨ ꯅꯪꯕꯨ ꯇꯥꯈ꯭ꯔꯕ꯭ꯔꯣ ꯑꯉꯥꯎꯕ ꯐꯩ ꯑꯣꯏꯅ ꯇꯧꯔꯗꯅ ꯅꯪꯅ ꯁꯥꯟꯇꯅ ꯑꯗꯨ ꯅꯠꯇ꯭ꯔꯕꯗꯤ ꯀꯔꯤꯅꯣ ꯀꯃꯥꯏꯅ ꯂꯩꯔꯝꯃꯣꯏꯗꯧꯔꯤꯅꯣ ꯃꯍꯦꯁꯅ ꯊꯧ ꯁꯥꯟꯇ ꯈꯨꯔꯥ ꯊꯥꯀꯨꯔꯗꯣ ꯁꯣꯏꯗꯅ ꯍꯥꯏꯅꯕꯤꯗꯣ ꯑꯣꯜꯂꯝꯂꯒꯅꯤ ꯀꯔꯤ ꯍꯥꯏꯕ ꯑꯗꯨ ꯅꯠꯇ꯭ꯔꯕꯗꯤ ꯀꯝꯗꯧꯅꯤ ꯂꯥꯛꯑꯣ ꯌꯨꯝꯍꯜꯂꯁꯤ ꯂꯥꯛꯑꯣ ꯃꯌꯨꯝ ꯂꯝꯕꯤꯗ ꯆꯠꯈꯤ ꯃꯈꯣꯏꯅ ꯐꯝꯂꯤꯕ ꯎꯈ꯭ꯔꯣꯡꯗꯨꯗꯒꯤ ꯃꯀꯣꯛ ꯂꯤꯈꯠꯂꯛꯂꯒ
ꯑꯀꯤꯕ ꯐꯪꯂꯕ ꯊꯥꯀꯨꯔꯒꯤ ꯏ ꯊꯥꯡꯗ꯭ꯔꯕ ꯁꯑꯣꯡ ꯁꯗꯥꯗꯨꯅ ꯌꯦꯡꯂꯒ ꯂꯩꯍꯧꯏꯗ ꯃꯈꯣꯏ ꯑꯅꯤ ꯉꯁꯤ ꯅꯨꯃꯤꯗꯥꯡꯁꯤꯅꯤ ꯂꯥꯏꯔꯣꯏ ꯅꯨꯃꯤꯠꯇꯣ ꯃꯍꯦꯁ ꯑꯃꯗꯤ ꯁꯥꯟꯇ ꯃꯈꯣꯏ ꯀꯤꯅ ꯀꯤꯅ ꯃꯌꯨꯝꯗ ꯂꯩꯅꯤ ꯂꯥꯠꯂꯔꯤꯕ ꯂꯥꯏꯗꯨꯒꯤ ꯂꯥꯏꯔꯣꯏꯒꯤ ꯃꯊꯧ ꯃꯉꯝꯐꯨ ꯑꯃꯠꯇ ꯇꯧꯗꯕꯤꯗ ꯀꯔꯤꯕꯨ ꯑꯣꯏꯒꯗꯧꯔꯤ ꯀꯔꯤꯕꯨ ꯇꯧꯒꯗꯧꯔꯤ ꯂꯦꯕꯦꯟꯗꯨꯗꯤ ꯑꯁꯣꯝꯗ ꯃꯈꯥ ꯆꯤꯛꯅ ꯊꯣꯡ ꯊꯣꯡꯅꯥꯎ ꯑꯃꯗꯤ ꯏꯃꯨꯡ ꯃꯅꯨꯡꯒꯤ ꯑꯆꯦꯠ ꯑꯀꯣꯝꯗꯨꯗ ꯌꯦꯡꯁꯤꯜꯂꯒ ꯂꯩꯈ꯭ꯔꯦ ꯃꯝꯕꯨ ꯃꯝꯁꯤꯟꯈ꯭ꯔꯕꯗꯤ ꯃꯇꯨ ꯃꯆꯥ ꯑꯃꯠꯇ ꯃꯄꯥꯜ ꯊꯣꯛꯍꯟꯗꯕꯤꯗ ꯃꯍꯦꯁꯇꯤ ꯑꯁꯣꯝꯗ ꯀꯤꯅ ꯀꯤꯅ ꯆꯥꯛꯈꯨꯝ ꯑꯗꯨꯗ ꯆꯥꯛ ꯆꯥꯕ ꯆꯪꯂꯛꯂꯦ ꯃꯃꯥ ꯊꯝꯕꯥꯜꯅ ꯏꯕꯨꯡꯉꯣ ꯅꯄꯥꯗꯨꯁꯨ ꯍꯌꯦꯡ ꯍꯪꯆꯤꯠ ꯂꯩꯔꯕꯗꯤ ꯌꯧꯔꯛꯂꯅꯤ ꯅꯍꯥꯟ ꯆꯠꯈꯤꯕ ꯊꯕꯛꯇꯣ ꯁꯦꯜꯒꯤ ꯉꯥꯡꯅꯩ ꯍꯥꯏꯕꯅꯤ ꯅꯪꯕꯨ ꯍꯟꯗꯛ ꯃꯔꯛꯁꯤꯕꯨ ꯂꯥꯏ ꯂꯥꯠꯄꯅꯤ ꯍꯥꯏꯗꯨꯅ ꯆꯠꯈ꯭ꯔꯒ ꯅꯃꯥꯏ ꯏꯁꯨꯛ ꯁꯨꯡꯉꯩ ꯍꯟꯖꯤꯜꯂꯛꯏ ꯑꯩꯅ ꯍꯥꯏꯗꯧꯗꯤꯅꯦ ꯂꯥꯏꯁꯤ ꯍꯦꯛ ꯂꯣꯏꯈ꯭ꯔꯕ ꯌꯨꯝꯗꯒꯤ ꯃꯄꯥꯜ ꯊꯣꯛꯄ ꯌꯥꯔꯣꯏ ꯀꯣ ꯑꯩꯗꯤ ꯅꯪꯅ ꯄꯨꯜꯂꯤꯕ ꯁꯪꯒꯁꯤꯡꯗꯣ ꯑꯃꯠꯇ ꯄꯨꯜꯍꯟꯅꯤꯡꯗꯦꯀꯣ ꯃꯍꯦꯁꯁꯨ ꯍꯣꯏ ꯃꯥ ꯑꯩ ꯊꯣꯛꯑꯔꯣꯏꯒꯦ ꯆꯥꯛꯁꯤ ꯆꯥꯅꯤꯡꯗ꯭ꯔꯤ ꯍꯥꯏꯔꯒ ꯆꯥꯛꯇꯣ ꯈꯔ ꯆꯥꯔꯒ ꯁꯤꯡꯖꯨ ꯍꯩꯖꯜꯂꯒ ꯍꯧꯒꯠꯈꯤ ꯊꯝꯕꯥꯜꯅ ꯌꯦꯡꯉꯨꯅꯦ ꯃꯁꯤꯒꯤ ꯑꯉꯥꯡꯁꯦ ꯅꯥꯇꯩ ꯆꯥꯈꯤꯗ꯭ꯔꯦ ꯍꯩ ꯍꯣꯏ ꯌꯨꯝꯗꯒꯤ ꯃꯄꯥꯜ ꯊꯣꯛꯈ꯭ꯔꯅꯨꯀꯣ ꯑꯩꯈꯣꯏꯅꯤ ꯈꯛꯇꯅꯤ ꯌꯨꯝꯁꯤꯗ ꯂꯩꯔꯤꯕ ꯍꯣꯏ ꯏꯃꯥ ꯍꯥꯏꯗꯨꯅ ꯍꯥꯏꯈꯤ ꯃꯥꯒꯤ ꯀꯥꯗ ꯄ꯭ꯔꯄꯞ ꯆꯪꯉꯛꯏ ꯃꯍꯦꯁ ꯐꯃꯨꯡ ꯑꯗꯨꯗ ꯀꯥꯈꯠꯂꯒ ꯃꯥ ꯍꯦꯛ ꯍꯤꯞꯊꯕꯒꯅꯤ ꯏꯕꯨꯡꯉꯣ ꯍꯥꯏꯗꯨꯅ ꯃꯅꯥꯛꯇꯒꯤ ꯈꯪꯂꯥꯎ ꯂꯥꯎꯁꯜꯂꯤ ꯃꯃꯤꯠ ꯑꯗꯨ ꯈꯪꯄꯥꯡ ꯄꯥꯡꯂꯒ ꯌꯦꯡꯕꯗ ꯃꯅꯥꯛꯇ ꯀꯅꯥꯝꯇ ꯂꯩꯔꯝꯗꯦ ꯏꯃꯥ ꯏꯃꯥ ꯊꯝꯕꯥꯜꯅ ꯆꯥꯛꯈꯨꯝꯗꯒꯤ ꯀꯩꯗꯧꯔꯦ ꯑꯩꯕꯨ ꯍꯧꯖꯤꯛ ꯀꯧꯈꯤꯕ꯭ꯔꯣ ꯏꯃꯥ ꯀꯧꯗꯦ ꯍꯩ ꯀꯩꯗꯧꯔꯒꯦꯅꯤ ꯏꯆꯥꯕꯨ ꯃꯃꯥꯗꯨ ꯄ꯭ꯔꯄꯞ ꯆꯦꯟꯁꯤꯜꯂꯛꯏ ꯄꯥꯈꯠꯅ ꯀꯩꯁꯨ ꯇꯧꯗꯦꯗ ꯏꯃꯥ ꯑꯩ ꯋꯥꯈꯜꯁꯦ ꯀꯩꯅꯣꯝ ꯏꯇꯧ ꯇꯧꯏ ꯏꯊꯤ ꯀꯤꯔꯨꯝ ꯌꯥꯝ ꯇꯧꯏ ꯍꯣꯏꯁꯦ ꯏꯃꯥꯁꯨ ꯀꯣꯜ ꯂꯤꯛꯁꯤꯡꯁꯦ ꯂꯣꯏꯁꯤꯜꯂꯝꯂꯒꯅꯦ ꯏꯃꯥꯁꯨꯅꯦ ꯅꯪꯒꯤ ꯐꯃꯥꯡꯗ ꯍꯦꯛ ꯊꯥꯔꯒ ꯍꯤꯞꯄ ꯍꯥꯏꯗꯨꯅꯤ ꯄꯣꯊꯥꯔꯝꯃꯨ ꯍꯣꯏ ꯏꯃꯥ ꯑꯗꯨ ꯀꯣꯟ ꯐꯦꯡꯕ ꯃꯄꯥꯜꯗ ꯊꯣꯛꯈ꯭ꯔꯅꯨꯀꯣ ꯊꯣꯛꯑꯣꯏꯅꯦ ꯏꯃꯥꯕꯨ ꯅꯣꯡꯃꯇ ꯃꯄꯥꯜꯗ ꯊꯣꯛꯂꯒ ꯅꯨꯃꯤꯗꯥꯡꯗ ꯀꯣꯟ ꯐꯦꯡꯕ꯭ꯔꯣ ꯇꯧꯍꯩꯗꯦ ꯍꯌꯦꯡ ꯐꯦꯡꯒꯗꯕꯅꯤ ꯃꯃꯥꯗꯨ ꯊꯣꯛꯈ꯭ꯔꯦ ꯃꯍꯥꯛꯁꯨ ꯉꯥꯏꯍꯥꯛ ꯃꯃꯥꯏꯗꯨ ꯐꯛꯂꯥꯡꯂꯣꯝꯗ ꯆꯦꯞꯂꯒ ꯃꯍꯦꯁ ꯍꯤꯞꯂꯤꯉꯩ ꯆꯦꯔꯛꯇꯅꯤ ꯃꯥꯒꯤ ꯐꯃꯥꯡꯁꯤꯗ ꯌꯨꯝꯊꯛꯇꯒꯤ ꯊꯨꯞ ꯊꯨꯞ ꯍꯥꯏꯗꯅ ꯀꯔꯤꯒꯨꯝꯕ ꯑꯃ ꯇꯥꯕꯒꯤ ꯃꯈꯣꯜ ꯈꯔ ꯈꯔ ꯇꯥꯔꯛꯂꯤ ꯆꯤꯛꯂꯕꯅꯤꯅ ꯏꯁꯤꯡ ꯇꯥꯕꯒꯤ ꯃꯈꯣꯜꯒꯨꯝꯕ ꯑꯣꯏꯔꯕꯁꯨ ꯇꯥꯔꯤꯕꯅꯤ ꯃꯃꯥꯏ ꯇꯞꯅ ꯂꯩꯊꯣꯔꯛꯂꯦ ꯍꯥꯏꯔꯒ ꯌꯦꯡꯉꯛꯄꯗ ꯐꯃꯥꯡꯗꯨꯗꯤ ꯏꯅ ꯄꯨꯡꯉꯥꯡ ꯉꯥꯡꯂꯒ ꯂꯩꯔꯝꯂꯦ ꯊꯪꯅꯕ ꯃꯤꯀꯨꯞꯇ ꯃꯃꯥꯏꯗꯨ ꯌꯦꯡꯈꯠꯂꯛꯄꯒ ꯈꯪꯍꯧꯗꯦ ꯊꯥꯡꯒꯣꯜ ꯑꯃ ꯌꯥꯝꯅ ꯊꯨꯅ ꯄꯥꯏ ꯆꯦꯜꯂꯛꯂꯒ ꯃꯥꯒꯤ ꯈꯧꯔꯤ ꯎꯇꯣꯡꯗꯨꯗ ꯂꯦꯡꯁꯟꯈ꯭ꯔꯦ ꯍꯥꯏꯗꯨꯅ ꯇꯧꯔꯒ ꯃꯍꯦꯁ ꯈꯨꯗꯛꯇꯨꯗ ꯃꯁꯥꯗꯨ ꯐ꯭ꯔꯤꯡ ꯐ꯭ꯔꯤꯡ ꯀꯥꯎꯅ ꯐꯃꯥꯡꯗꯨꯗ ꯇꯥꯔꯒ ꯃꯉꯛꯁꯤꯡꯗꯨꯗꯒꯤ ꯊꯣꯛꯂꯛꯄ ꯏꯅ ꯄꯨꯡꯂꯨꯞ ꯂꯨꯞꯂꯦ ꯃꯃꯥ ꯏꯕꯦꯝꯃ ꯊꯝꯕꯥꯜ ꯆꯪꯁꯤꯜꯂꯛꯄꯗ ꯏꯃꯥ ꯍꯥꯏꯗꯨꯅ ꯂꯥꯎꯈꯤ ꯁꯣꯝꯗꯅ ꯑꯍꯤꯡꯒꯤ ꯃꯇꯝ ꯑꯁꯤꯗ ꯁꯥꯟꯇ ꯃꯥ ꯑꯉꯥꯎꯕ ꯑꯃꯒꯨꯝ ꯌꯨꯝꯌꯥꯏꯗꯨꯗ ꯍꯪꯒꯠ ꯍꯟꯗꯥ ꯆꯠꯂꯒ ꯂꯩꯔꯝꯕꯗꯒꯤ ꯃꯀꯣꯛꯁꯦ ꯁꯥꯃꯟꯈ꯭ꯔꯦ ꯍꯥꯏꯗꯅ ꯊꯣꯡ ꯑꯗꯨ ꯍꯥꯡꯗꯣꯛꯂꯒ ꯃꯄꯥꯜꯗ ꯊꯣꯛꯂꯛꯄꯅꯤ ꯀꯅꯥꯒꯨꯝꯕ ꯑꯃ ꯊꯣꯡꯒꯥꯜꯗꯒꯤ ꯆꯪꯂꯛꯂꯤꯕꯗꯨ ꯎꯔꯦ ꯃꯍꯦꯁ ꯀꯧ ꯁꯥꯟꯇ ꯂꯥꯛꯑꯣ ꯂꯥꯏ ꯂꯧꯐꯝꯗ ꯆꯠꯂꯨꯗꯕ ꯌꯥꯔꯣꯏꯌꯦ ꯂꯥꯛꯑꯣ ꯍꯧꯖꯤꯛ ꯑꯩꯈꯣꯏ ꯆꯠꯂꯨꯗꯕꯅꯤ ꯀꯔꯤꯒꯤꯅꯣ ꯍꯥꯏꯁꯤꯕꯣ ꯑꯩꯈꯣꯏ ꯏꯃꯥꯅ ꯐꯠꯇꯦ ꯍꯥꯏꯌꯦ ꯉꯁꯤꯗꯤ ꯂꯥꯏ ꯂꯩꯐꯝꯗ ꯉꯥꯏꯍꯥꯛꯇ ꯑꯣꯏꯔꯕꯁꯨ ꯌꯧꯔꯨꯗꯕ ꯌꯥꯔꯣꯏ ꯂꯥꯏꯗꯣ ꯉꯁꯤ ꯍꯦꯛꯇ ꯂꯣꯏꯁꯤꯜꯂꯝꯃꯁꯤ ꯂꯥꯛꯑꯣ ꯑꯗꯨꯒꯅꯦ ꯑꯩꯈꯣꯏ ꯌꯨꯝꯗ ꯑꯃꯨꯛ ꯍꯜꯂꯛꯁꯦꯃꯣ ꯁꯥꯟꯇꯅ ꯑꯁ ꯅꯨꯃꯤꯗꯥꯡꯁꯤꯗ ꯑꯩ ꯀꯤꯍꯩ ꯀꯤꯕ ꯌꯥꯔꯣꯏꯌꯦ ꯍꯌꯦꯡꯅꯦ ꯑꯩꯈꯣꯏ ꯄꯥꯞ ꯆꯦꯟꯁꯅꯤ ꯂꯥꯛꯑꯣ ꯑꯩ ꯆꯠꯂꯦ ꯁꯥꯟꯇꯗꯨꯁꯨ ꯍꯣꯏ ꯂꯥꯛꯑꯦ ꯍꯥꯏꯔꯒ ꯃꯍꯦꯁꯀꯤ ꯃꯇꯨꯡ ꯏꯟꯅꯔꯛꯏ ꯃꯍꯦꯁꯇꯤ ꯃꯌꯨꯝꯗ ꯁꯤꯔꯦ ꯍꯥꯏꯕꯗꯨ ꯈꯪꯕ ꯅꯠꯇꯦ ꯉꯥꯏꯍꯥꯛꯀꯤ ꯃꯇꯨꯡꯗ ꯁꯥꯟꯇ ꯁꯥꯎꯕ ꯍꯣꯏꯒꯤ ꯃꯅꯤꯡ ꯁꯪꯒꯣꯏꯗꯨ ꯌꯧꯁꯤꯜꯂꯛꯂꯤ ꯁꯥꯎꯕꯒꯤ ꯃꯪꯒꯣꯜ ꯑꯗꯨꯗ ꯑꯁꯤꯕꯒꯤ ꯃꯤ ꯈꯔ ꯂꯦꯛꯅꯍꯧꯕꯁꯨ ꯌꯥꯎꯔꯤ ꯅꯨꯡꯉꯥꯏꯅ ꯇꯨꯝꯅꯍꯧꯔꯒ ꯃꯍꯦꯁ ꯀꯧꯔꯒ ꯊꯣꯡꯗꯣ ꯍꯥꯡꯇꯣꯛꯄꯅꯤ ꯑꯗꯨꯒꯗꯤ ꯃꯍꯦꯁꯇꯤ ꯂꯩꯔꯝꯗ꯭ꯔꯦ ꯀꯗꯥꯏ ꯆꯠꯈ꯭ꯔꯕꯖꯥꯠꯅꯣ ꯑꯗꯨꯅ ꯀꯣꯏꯕꯗꯨꯗ ꯌꯦꯡꯉꯛꯄꯗ ꯂꯩꯃꯥꯡꯗꯨꯗ ꯊꯥꯀꯨꯔꯒꯤ ꯐꯤꯕꯝꯗꯣ ꯅꯍꯥꯟ ꯃꯈꯣꯏꯅ ꯊꯝꯈꯤꯕꯗꯨꯃꯛ ꯆꯞ ꯆꯥꯅ ꯂꯩꯔꯝꯃꯤ ꯍꯩ ꯍꯥꯏꯗꯅ ꯈꯪꯄ꯭ꯔꯦꯛ ꯈꯪ ꯀꯔꯤꯅꯣ ꯁꯤꯗꯤ ꯃꯃꯥꯏꯗꯨ ꯂꯩꯊꯣꯔꯛꯂꯒ ꯊꯣꯡ ꯑꯗꯨꯗ ꯆꯦꯟꯊꯣꯛꯈꯤꯒꯦ ꯇꯧꯕꯒ ꯊꯣꯡ ꯑꯗꯨꯗꯤ ꯂꯣꯟꯁꯤꯜꯂꯒ ꯂꯩꯔꯝꯂꯦ ꯀꯔꯤꯁꯨ ꯂꯩꯇ꯭ꯔꯕ ꯀꯦꯀꯥ ꯂꯥꯎꯔꯕ ꯊꯣꯡ ꯑꯗꯨ ꯉꯥꯏꯍꯥꯛꯇꯨꯗ ꯃꯍꯥꯛꯅ ꯍꯥꯡꯇꯣꯛꯅꯕ ꯐꯛꯀꯥꯏꯅꯕ ꯍꯣꯠꯅꯕꯗꯤ ꯉꯝꯗꯦ ꯃꯗꯨꯗꯒꯤ ꯀꯤꯅ ꯃꯍꯥꯛꯇꯨ ꯃꯐꯝ ꯑꯁꯤꯗꯒꯤ ꯀꯣꯏꯔꯥꯎ ꯂꯥꯎꯏ ꯊꯣꯡ ꯍꯥꯡꯇꯣꯛ ꯍꯥꯏꯗꯅ ꯑꯗꯨꯕꯨ ꯀꯅꯥꯅ ꯇꯥꯗꯦ ꯃꯇꯝ ꯑꯁꯤꯗ ꯈꯪꯍꯧꯗꯅꯅꯤ ꯊꯥꯀꯨꯔꯒꯤ ꯇꯨꯄꯥꯛ ꯇꯥꯁꯤꯟꯅ ꯂꯩꯔꯝꯕꯗꯒꯤ ꯏ ꯕ꯭ꯔꯨ ꯃꯉꯛ ꯁꯝ ꯀꯛꯂꯕꯗꯨꯗꯒꯤ ꯀꯥꯞꯊꯣꯔꯛꯏ
ꯀꯤꯕꯅ ꯁꯥꯟꯇꯗꯤ ꯃꯛꯂꯥꯛ ꯊꯛꯇꯅ ꯏꯛꯂꯤ ꯊꯪꯅꯕ ꯃꯤꯀꯨꯞꯇ ꯁꯥꯟꯇ ꯑꯗꯨꯋꯥꯏꯗꯨꯗ ꯇꯥꯔꯝꯕ ꯁꯩꯇꯨꯞ ꯑꯃ ꯄꯥꯏꯈꯠꯈ꯭ꯔꯦ ꯆꯪꯁꯤꯜꯂꯛꯂꯒ ꯊꯥꯀꯨꯔꯒꯤ ꯍꯛꯆꯥꯡ ꯏ ꯀꯥꯞꯊꯣꯛꯂꯤꯕꯗꯨꯗ ꯁꯥꯄꯣꯛꯈꯅ ꯙꯨꯞ ꯂꯥꯎꯅ ꯌꯩꯕꯅꯤ ꯎꯞꯁꯤꯜꯂꯒ ꯍꯛꯆꯥꯡꯗꯨ ꯇꯥꯁꯤꯟꯈ꯭ꯔꯦ ꯑꯃꯁꯤꯗ ꯊꯥꯀꯨꯔꯒꯤ ꯃꯀꯣꯛ ꯌꯥꯜꯂꯒ ꯂꯩꯔꯤꯕꯗꯨ ꯑꯃꯨꯛ ꯀꯦꯜꯂꯛꯈ꯭ꯔꯦ ꯃꯀꯤꯅ ꯀꯤꯅ ꯀꯣꯏꯕꯗꯨꯗ ꯌꯦꯡꯂꯒ ꯂꯩꯔꯤꯉꯩ ꯊꯥꯀꯨꯔꯒꯤ ꯃꯈꯨꯠ ꯑꯗꯨꯅ ꯇꯥꯔꯛꯂꯤꯕ ꯃꯀꯣꯛ ꯑꯗꯨꯕꯨ ꯄꯥꯏꯅ ꯉꯛꯁꯝꯗꯨꯗ ꯇꯛ ꯍꯥꯞꯆꯤꯜꯂꯒ ꯊꯥꯡꯒꯣꯜ ꯑꯗꯨꯅ ꯍꯥꯏꯔꯛꯄꯅꯤ ꯇꯨꯡ ꯑꯗꯣꯝꯗ ꯌꯦꯡꯅꯤꯡꯉꯥꯏ ꯎꯍꯧꯗꯦ ꯃꯈ꯭ꯋꯥꯡ ꯃꯄꯥꯗꯨꯗ ꯊꯥꯡꯒꯣꯜꯅ ꯂꯤꯂꯛꯂꯦ ꯍꯩꯃꯥ ꯍꯥꯏꯗꯅ ꯂꯥꯎꯔꯒ ꯌꯦꯡꯊꯣꯔꯛꯄꯗ ꯅꯪꯍꯧꯗꯦ ꯃꯈ꯭ꯌꯥꯠ ꯑꯗꯨꯒ ꯄꯥꯅꯅ ꯊꯥꯡꯒꯣꯜ ꯑꯗꯨꯅ ꯂꯦꯡꯁꯤꯜꯂꯛꯄꯅꯤ ꯁꯥꯟꯇ ꯃꯐꯝ ꯑꯗꯨꯗ ꯃꯈꯣꯡ ꯐ꯭ꯔꯤꯡ ꯐ꯭ꯔꯤꯡ ꯀꯥꯎꯈꯩ ꯑꯔꯣꯏꯕ ꯍꯥꯏꯕꯗꯣ ꯑꯣꯏꯔꯝꯃꯤ ꯃꯊꯪꯒꯤ ꯑꯌꯨꯛꯇꯗꯤ ꯁꯥꯟꯇꯒꯤ ꯑꯁꯤꯕ ꯍꯛꯆꯥꯡ ꯑꯃꯗꯤ ꯃꯍꯦꯁꯀꯤ ꯑꯁꯤꯕ ꯍꯛꯆꯥꯡ ꯐꯤꯕꯝ ꯆꯥꯗꯅ ꯁꯤꯔꯝꯂꯦ ꯍꯥꯏꯕꯒꯤ ꯄꯥꯎꯅ ꯇꯥꯔꯔꯦ ꯗꯦꯕꯦꯟꯁꯨ ꯑꯗꯨꯕꯨ ꯗꯦꯕꯦꯟꯗꯤ ꯑꯀꯤꯕꯗꯨꯅ ꯃꯁꯥꯗꯨ ꯂꯩꯇꯥꯕ ꯉꯝꯗꯕꯗꯒꯤ ꯃꯗꯨꯒꯤ ꯄꯥꯎꯗꯨ ꯍꯦꯛ ꯇꯥꯈꯤꯕꯒ ꯈꯨꯗꯛꯇ ꯃꯇꯨ ꯃꯆꯥ ꯑꯃꯗꯤ ꯃꯥꯒꯤ ꯃꯃꯥ ꯑꯁꯤꯕꯨ ꯄꯨꯔꯔꯒ ꯑꯌꯨꯛꯁꯤꯗ ꯃꯈꯣꯏꯒꯤ ꯈꯨꯜꯁꯤꯕꯨ ꯊꯥꯗꯣꯛꯂꯝꯂꯒ ꯅꯨꯄꯤ ꯃꯄꯥꯝ ꯇꯝꯅ ꯆꯠꯈꯤꯔꯝꯃꯤ ꯃꯔꯥꯏꯕꯛ ꯐꯕꯅ ꯃꯤꯍꯥꯠꯇꯨꯗꯗꯤ ꯃꯍꯥꯛꯁꯨ ꯌꯥꯍꯧꯗꯕꯅ ꯍꯨꯔꯥꯟꯕꯗꯨꯁꯨ ꯌꯥꯍꯧꯗꯕꯅ ꯃꯔꯝ ꯑꯣꯏꯔꯒ ꯃꯉꯣꯟꯗꯗꯤ ꯀꯔꯤꯁꯨ ꯊꯣꯏꯗꯣꯛꯄ ꯊꯣꯛꯈꯤꯗ꯭ꯔꯦ ꯃꯈꯣꯏ ꯑꯍꯨꯝ ꯇꯨꯝꯅ ꯁꯤꯔꯕ ꯃꯇꯨꯡꯗ ꯊꯥꯀꯨꯔꯒꯤ ꯍꯛꯆꯥꯡꯗꯨꯁꯨ ꯃꯆꯥ ꯃꯃꯧꯅ ꯍꯜꯂꯛꯄ ꯃꯇꯝꯗ ꯃꯈꯣꯏꯒꯤ ꯉꯥꯅꯨ ꯌꯦꯟ ꯃꯔꯛ ꯑꯗꯨꯗ ꯄꯠꯊ ꯄꯨꯝꯊꯅ ꯃꯉꯛꯀ ꯃꯁꯥꯒ ꯇꯣꯉꯥꯟ ꯇꯣꯉꯥꯟ ꯇꯥꯔꯒ ꯁꯤꯔꯒ ꯂꯩꯔꯝꯕ ꯊꯦꯡꯅꯈꯤ ꯃꯇꯥꯡ ꯑꯁꯤꯗ ꯗꯨꯔꯒꯥ ꯄꯨꯖꯥ ꯂꯥꯠꯄꯗ ꯍꯥꯏꯔꯤꯕ ꯋꯥꯔꯤ ꯑꯁꯤ ꯂꯣꯏꯁꯤꯟꯖꯔꯤ ꯑꯔꯣꯏꯕ ꯑꯣꯏꯅ ꯕꯤꯀꯥꯁ ꯆꯦꯟꯕꯤ ꯑꯁꯤꯅ ꯈꯨꯔꯨꯝꯖꯔꯤ